ꯑꯍꯥꯟꯕꯗ ꯆꯦꯅꯦꯜ ꯑꯁꯤꯒꯤ ꯃꯥꯏꯀꯩꯗꯒꯤ ꯂꯦꯝ ꯑꯉꯣꯝꯅ ꯇꯔꯥꯝꯅ ꯎꯠꯆꯔꯤ꯫ ꯉꯁꯤ ꯄꯥꯖꯒꯗꯧꯔꯤꯕ ꯋꯥꯔꯤ ꯃꯆꯥ ꯑꯁꯤꯒꯤ ꯃꯃꯤꯡ ꯂꯝꯀꯦꯠꯄꯤ ꯅꯤꯡꯉꯣꯜꯒꯤ ꯌꯨꯝꯕꯥꯟ꯫ ꯋꯥꯔꯤ ꯑꯁꯤꯕꯨ ꯏꯕꯤꯔꯛꯄ ꯕꯤꯕꯤꯔꯥꯅꯤ꯫ ꯑꯗꯨꯗꯤ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯍꯤꯌꯥꯏꯅꯨ ꯑꯃꯗꯤ ꯇꯣꯃꯥꯜ ꯃꯈꯣꯏ ꯑꯅꯤꯁꯤ ꯈꯨꯟ ꯑꯃꯠꯇꯗꯒꯤꯅꯤ꯫ ꯃꯈꯣꯏ ꯑꯅꯤ ꯑꯁꯤ ꯅꯨꯡꯁꯤꯅꯗꯨꯅ ꯈꯪꯅ ꯆꯥꯟꯅ ꯇꯧꯔꯝꯃꯤ꯫ ꯇꯣꯃꯥꯜꯒꯤ ꯏꯃꯨꯡ ꯃꯅꯨꯡ ꯑꯁꯤ ꯃꯥꯒꯤꯅꯤ ꯍꯥꯏꯕꯗ ꯀꯅꯥꯁꯨ ꯂꯩꯔꯝꯗꯦ꯫ ꯑꯁꯣꯟꯕꯤ ꯃꯃꯥꯗꯣ ꯈꯛ ꯅꯠꯇꯅ ꯌꯥꯝꯅ ꯋꯥꯕ ꯏꯃꯨꯡ ꯍꯥꯏꯕꯗꯣ ꯑꯣꯏꯔꯝꯃꯤ꯫ ꯇꯣꯃꯥꯜꯒꯤ ꯂꯥꯏꯔꯕ ꯑꯋꯥꯕ ꯏꯃꯨꯡ ꯑꯁꯤ ꯎꯕꯗ ꯍꯤꯌꯥꯏꯅꯨꯒꯤ ꯏꯃꯨꯡ ꯃꯅꯨꯡꯅ ꯇꯣꯃꯥꯜꯒ ꯅꯨꯡꯁꯤꯅꯕ ꯑꯁꯤ ꯌꯥꯝꯅ ꯌꯥꯔꯝꯗꯦ, ꯀꯟꯅꯃꯛ ꯍꯦꯛꯇ ꯊꯤꯡꯂꯝꯃꯤ꯫ ꯑꯗꯨꯕꯨ ꯐꯅ ꯊꯤꯡꯂꯕꯁꯨ ꯍꯤꯌꯥꯏꯅꯨ ꯇꯣꯃꯥꯜꯕꯨꯗꯤ ꯄꯠꯇꯅ ꯅꯨꯡꯁꯤꯕ ꯍꯥꯏꯕꯗꯣ ꯑꯣꯏꯕꯅ ꯃꯃꯥ ꯃꯄꯥ ꯑꯅꯤꯅ ꯍꯥꯏꯕꯒꯗꯣ ꯇꯥꯕꯤꯕꯖꯥꯠ ꯅꯠꯇꯦ꯫ ꯉꯁꯤ ꯑꯁꯤ ꯇꯣꯃꯥꯜꯒ ꯍꯤꯌꯥꯏꯅꯨꯒꯗꯣ ꯃꯈꯣꯏ ꯈꯨꯟꯒꯤ ꯃꯅꯤꯡ ꯀꯦꯅꯦꯜꯒꯤ ꯂꯝꯕꯤ ꯑꯗꯨꯗ ꯎꯅꯗꯨꯅ ꯋꯥꯔꯤ ꯁꯥꯔꯝꯃꯤ꯫ ꯍꯤꯌꯥꯏꯅꯨ ꯇꯣꯃꯥꯜꯗ ꯌꯦꯡꯂꯒ ꯈꯨꯗꯣꯝꯕꯤ ꯑꯗꯣ ꯀꯦꯅꯦꯜꯒꯤ ꯂꯧꯈꯣꯡꯗ ꯍꯧꯗꯨꯅ ꯁꯥꯠꯂꯤꯕ ꯊꯝꯕꯥꯜ ꯄꯥꯝꯕꯤꯁꯤꯡ ꯑꯗꯨꯗ ꯌꯦꯡꯗꯨꯅ, "ꯑꯌꯥ, ꯌꯦꯡꯉꯣ ꯇꯥ ꯇꯣꯃꯥꯜ, ꯊꯝꯕꯥꯜ ꯃꯌꯥꯝ ꯑꯃ ꯁꯥꯠꯂꯤꯁꯦ ꯅꯪꯕꯨ ꯎꯕ꯭ꯔꯃꯤ?" ꯇꯣꯃꯥꯜꯁꯨ ꯌꯦꯡꯂꯒ ꯈꯨꯝꯂꯦ, "ꯍꯣꯏ, ꯎꯏꯌꯦ ꯍꯤꯌꯥꯏꯅꯨ." "ꯑꯁ ꯇꯥ ꯇꯣꯃꯥꯜ, ꯑꯩꯗꯤ ꯊꯝꯕꯥꯜꯁꯤꯡꯁꯦ ꯎꯕꯗ ꯄꯥꯝꯕꯅ ꯌꯥꯗ꯭ꯔꯦ, ꯀꯩꯅꯣꯝꯃ ꯇꯧꯔꯦ ꯏꯁꯥꯒꯁꯦ." ꯇꯣꯃꯥꯜꯅ, "ꯅꯪꯕꯨ ꯑꯋꯣꯏꯕꯃꯛꯀꯤ ꯄꯥꯝꯕ꯭ꯔꯅꯦ ꯊꯝꯕꯥꯜꯁꯤꯡꯁꯦ ꯍꯤꯌꯥꯏꯅꯨ?" "ꯍꯣꯏ, ꯌꯥꯝꯅ ꯄꯥꯝꯃꯦ ꯇꯥ ꯇꯣꯃꯥꯜ꯫ ꯇꯥ ꯇꯣꯃꯥꯜꯅ ꯈꯔ ꯈꯖꯤꯛ ꯑꯃꯇ ꯍꯦꯛꯄꯤꯌꯣ, ꯉꯝꯂꯣꯏꯗ꯭ꯔꯣ ꯍꯦꯛꯄ?" "ꯏꯁ, ꯀꯩꯒꯤ ꯉꯝꯂꯣꯏꯗꯒꯦ? ꯑꯩꯒꯤ ꯍꯤꯌꯥꯏꯅꯨꯅ ꯄꯥꯝꯂꯗꯕꯨ ꯁꯣꯏꯗꯅ ꯍꯦꯛꯀꯦ." ꯍꯤꯌꯥꯏꯅꯨꯗꯨ ꯌꯥꯝ ꯍꯔꯥꯎꯗꯨꯅ, "ꯑꯁ, ꯑꯗꯨꯗꯤ ꯇꯥ ꯇꯣꯃꯥꯜ ꯍꯦꯛꯂꯣ ꯍꯧꯖꯤꯛꯃꯛ ꯈꯨꯗꯛ ꯑꯁꯤꯗ ꯑꯩꯒꯤ ꯊꯝꯕꯥꯜꯁꯦ ꯍꯦꯛꯂꯣꯕ, ꯑꯗꯨꯒꯅꯦ ꯑꯩꯉꯣꯟꯗ ꯈꯨꯗꯣꯜ ꯑꯣꯏꯅ ꯈꯨꯠꯁꯤꯟꯅꯕꯤꯔꯣꯕ." "ꯍꯦꯛꯀꯦ, ꯑꯩ ꯍꯦꯛꯀꯦꯕ." ꯇꯣꯃꯥꯜꯗꯣ ꯂꯝꯕꯤꯗꯨꯗꯒꯤ ꯀꯨꯝꯊꯔꯒ ꯂꯧꯈꯣꯡ ꯑꯗꯨꯗꯒꯤ ꯊꯝꯕꯥꯜ ꯁꯥꯠꯂꯤꯕꯁꯤꯡ ꯑꯗꯨ ꯂꯥꯝꯂꯒ ꯍꯦꯛꯂꯛꯂꯦ, ꯐꯅꯌꯥꯝ ꯌꯥꯝꯃꯤ꯫ ꯊꯝꯆꯦꯠꯀꯁꯨ ꯌꯥꯎꯔꯝꯃꯤ, ꯃꯗꯨꯁꯤꯡ ꯑꯗꯨꯁꯨ ꯂꯣꯏꯅ ꯍꯦꯛꯇꯣꯛꯂꯛꯂꯦ꯫ ꯊꯝꯕꯥꯜ ꯍꯦꯛꯂꯛꯄꯁꯤꯡ ꯑꯗꯨ ꯍꯤꯌꯥꯏꯅꯨꯗ ꯄꯤꯔꯕꯗ ꯍꯤꯌꯥꯏꯅꯨ ꯍꯔꯥꯎꯃꯟꯗꯨꯅ, "ꯑꯁ ꯇꯥ ꯇꯣꯃꯥꯜ, ꯑꯩ ꯍꯔꯥꯎꯕꯅ ꯌꯥꯗ꯭ꯔꯦꯕꯨ ꯁꯤꯗꯤ꯫ ꯑꯁ, ꯌꯥꯝ ꯅꯨꯡꯁꯤꯌꯦ ꯍꯥꯏꯕ ꯅꯪꯁꯦ, ꯑꯩꯗꯤ ꯈꯨꯅꯨꯡꯁꯤ ꯑꯃ." "ꯑꯩꯁꯨꯅꯦ ꯅꯪ ꯌꯥꯝ ꯅꯨꯡꯁꯤ ꯍꯤꯌꯥꯏꯅꯨ꯫ ꯑꯗꯣ ꯅꯪꯗꯤ, ꯑꯩꯗꯤ ꯀꯔꯤ ꯇꯧꯔꯕ? ꯅꯪꯗꯤ ꯅꯈꯣꯏ ꯏꯃꯥ ꯄꯥꯕꯨꯡꯅ ꯑꯊꯤꯡꯕ ꯊꯝꯂꯤꯗꯨꯗꯤ ꯑꯩꯒ ꯅꯨꯡꯁꯤꯅꯕꯗ." "ꯑꯣ, ꯃꯈꯣꯏꯅꯅꯦ ꯂꯈꯥ ꯐꯅ ꯊꯤꯡꯂꯁꯨ ꯑꯩꯅ ꯇꯥ ꯇꯣꯃꯥꯜꯗ ꯄꯠ ꯇꯠꯄ ꯃꯈꯩ ꯅꯨꯡꯁꯤꯔꯤꯕꯁꯤꯗꯤ ꯀꯔꯤ ꯋꯥꯠꯂꯤꯒꯦ ꯁꯤꯗꯕꯣ? ꯑꯩꯅ ꯅꯨꯡꯁꯤꯔꯗꯤ ꯌꯥꯔꯕ ꯅꯠꯇ꯭ꯔꯣ?" "ꯍꯤꯌꯥꯏꯅꯨ, ꯅꯪꯒꯤ ꯏꯃꯥ ꯄꯥꯕꯒꯅ ꯑꯩꯕꯨ ꯄꯥꯝꯗ꯭ꯔꯤꯕꯁꯦ ꯑꯩꯅ ꯂꯥꯏꯔꯕ ꯑꯣꯏꯕꯁꯦ ꯃꯁꯤꯅꯤ ꯃꯔꯝ ꯁꯣꯏꯗꯅ ꯑꯣꯏꯒꯅꯤꯀꯣ." "ꯑꯁ, ꯇꯥꯅꯤꯡꯗꯦꯁꯦ ꯇꯥ ꯇꯣꯃꯥꯜ, ꯑꯩꯗꯤꯅꯦ ꯏꯐꯝꯗ ꯂꯥꯏꯔ ꯏꯅꯥꯛ ꯈꯨꯟꯕꯒ ꯀꯔꯤꯝꯇ ꯈꯟꯗꯦ꯫ ꯊꯃꯣꯏ ꯁꯦꯡꯅ ꯅꯨꯡꯁꯤꯕꯤꯕꯗꯣ ꯃꯗꯨꯅꯤ ꯑꯩꯅ ꯄꯥꯝꯂꯤꯕ꯫ ꯑꯗꯨꯅ ꯑꯩ ꯑꯍꯦꯟꯕꯒꯅꯦ ꯑꯝꯇ ꯋꯥꯈꯜꯁꯤꯗ ꯂꯥꯝꯗꯨꯅ ꯅꯣꯡꯃꯇꯐꯥꯎ ꯈꯟꯖꯔꯨꯗꯦꯀꯣ." ꯇꯣꯃꯥꯜꯗꯣ ꯍꯤꯌꯥꯏꯅꯨꯗ ꯃꯨꯟꯅ ꯌꯦꯡꯗꯨꯅ ꯃꯣꯃꯣ ꯅꯣꯛꯆꯔꯝꯃꯤ, ꯑꯗꯨꯒ ꯍꯔꯥꯎꯕ ꯅꯨꯡꯉꯥꯏ ꯑꯃꯁꯨ ꯃꯁꯥꯗ ꯐꯥꯎꯕꯒꯨꯝ ꯇꯧꯔꯝꯃꯤ꯫ "ꯑꯗꯣ ꯍꯤꯌꯥꯏꯅꯨ, ꯅꯪꯕꯨ ꯍꯌꯦꯡ ꯑꯩꯒꯤ ꯑꯋꯥꯕ ꯃꯌꯥꯝꯁꯤ ꯎꯔꯒ ꯀꯤꯗꯨꯅ ꯆꯦꯟꯈꯤꯒꯗꯣꯏꯔꯃꯣ, ꯈꯥꯡꯕ ꯂꯥꯛꯄ ꯉꯝꯗ꯭ꯔꯦ ꯀꯥꯏꯅ?" "ꯑꯣ, ꯀꯔꯤꯁꯨꯅꯦ ꯑꯃꯠꯇ ꯆꯦꯜꯂꯣꯏꯌꯦ ꯇꯥ ꯇꯣꯃꯥꯜ꯫ ꯑꯁ, ꯅꯪꯁꯤꯃ ꯑꯩꯅ ꯇꯧꯔꯣꯏꯗꯕ ꯋꯥ ꯉꯥꯛꯇꯃꯛ ꯍꯦꯛ ꯉꯥꯡꯉꯤ, ꯑꯋꯣꯏꯕ ꯂꯥꯏꯃ ꯑꯩꯗꯤ ꯇꯟꯖꯩꯗ." ꯇꯣꯃꯥꯜꯅ ꯅꯣꯛꯂꯒ, "ꯑꯗꯨ ꯑꯣꯏꯕ ꯇꯥꯔꯗꯤ ꯍꯥꯏꯈꯤꯕ ꯋꯥꯁꯤ ꯉꯥꯛꯄ ꯉꯝꯕ ꯉꯝꯗꯕ꯭ꯔꯥ ꯍꯥꯏꯕꯗꯣ ꯌꯦꯡꯕ ꯇꯥꯔꯦꯗꯅ ꯍꯌꯦꯡꯋꯥꯏ ꯀꯣꯟꯅ." "ꯑꯣ, ꯌꯦꯡꯖꯧꯋꯣ, ꯑꯩꯗꯤꯅꯦ ꯁꯨꯛꯆꯦꯟ ꯍꯦꯛ ꯆꯦꯟꯕꯤꯔꯣꯏꯀꯣ, ꯆꯦꯟꯕꯤꯔꯣꯏ ꯍꯥꯏꯁꯤꯅꯤ꯫ ꯁꯦ, ꯑꯗꯨꯒꯤ ꯃꯍꯨꯠꯇꯅꯦ ꯊꯝꯆꯦꯠꯁꯦ ꯆꯥꯎ, ꯍꯩꯖꯤꯡꯁꯨ ꯂꯣꯏꯅ ꯐꯥꯔꯦ ꯇꯥ ꯇꯣꯃꯥꯜ ꯅꯪꯅ ꯍꯦꯛꯂꯛꯂꯤꯕ ꯊꯝꯆꯦꯠꯁꯤꯡꯁꯦ." "ꯐꯥꯔꯕꯅꯤ, ꯊꯝꯕꯥꯜ ꯍꯦꯛꯄꯗꯨꯗ ꯈꯨꯠꯅ ꯂꯥꯡꯕ ꯐꯪꯕ ꯃꯈꯩ ꯂꯣꯏꯅ ꯍꯦꯛꯂꯛꯑꯕꯅꯤ ꯑꯩꯅ." "ꯁꯦ, ꯆꯥꯁꯤꯜꯂꯣ." "ꯍꯣꯏ." ꯍꯤꯌꯥꯏꯅꯨꯅ ꯊꯝꯆꯦꯠ ꯑꯃ ꯇꯣꯃꯥꯜꯗ ꯄꯤꯔꯛꯇꯨꯅ ꯃꯈꯣꯏ ꯑꯅꯤꯗꯣ ꯊꯝꯆꯦꯠ ꯆꯥꯃꯤꯟꯅꯗꯨꯅ ꯂꯥꯛꯂꯤ꯫ ꯑꯁꯨꯝ ꯂꯥꯛꯂꯒ ꯑꯅꯤꯗꯣ ꯃꯐꯝ ꯑꯃꯗ ꯐꯝꯗꯨꯅ ꯋꯥꯔꯤ ꯀꯌꯥ ꯑꯃꯁꯨ ꯁꯥꯔꯛꯏ꯫ "ꯑꯗꯣ ꯇꯥ ꯇꯣꯃꯥꯜ, ꯏꯃꯥꯗꯣ ꯃꯁꯥ ꯌꯥꯝ ꯁꯣꯟꯖꯤꯜꯂꯕ꯭ꯔꯣ?" ꯇꯣꯃꯥꯜꯅ, "ꯑꯗꯨꯝ ꯈꯔꯗꯤ ꯁꯣꯜꯂꯦ ꯍꯥꯏꯕ ꯇꯥꯔꯦ." "ꯑꯣ, ꯍꯣꯏꯗ, ꯑꯗꯨꯒꯤꯕꯨ ꯑꯩ ꯂꯥꯛꯂꯒ ꯁꯦꯕꯥ ꯐꯖꯅ ꯇꯧꯔꯒ ꯂꯣꯏꯔꯦ." "ꯍꯣꯏ, ꯑꯗꯨꯃꯛꯅꯤ ꯑꯩꯅ ꯈꯟꯖꯕꯁꯨ." ꯇꯣꯃꯥꯜ ꯑꯃꯗꯤ ꯍꯤꯌꯥꯏꯅꯨ ꯃꯈꯣꯏ ꯑꯅꯤꯅ ꯋꯥꯔꯤ ꯁꯥꯔꯤꯕ ꯑꯗꯨꯒꯤ ꯃꯅꯥꯛꯇ
angang nupi macha ama prap sansilaklami madu ubada hiyainuna kari tawri yai phabi angang nupi macha yai phabi du sur kadu thabet holaga je yaino nang ne nakhoi gi ma memton la ne yam tuna la o je yamasu pairaga la o na hayawe adu tabada hiyainu do pakhatna kari nu yai phabi nang na haisibo asing bagiro hoi mane asing bagine ai si haige haidana ne nangi na tung thoi nei laklini ai amu chalamage je yaino angang nupi macha do waga makha tana ahenba hairamda aduma prap hekta chatkre angang nupi macha do na chakhrabada hiyainu do phuk hawgalakle anuga tatoma kanadi law halasi aina tatoma ga unaba chatli haibase suidina khoi mana khangnamani adugini angang tharaklaga ai buko bulaglisi hoi adu oiragana hek hanba haiduni yumda law halasi hoi khara thuna amta sase ai pakhatleba kari storyda pakhatkanu adugibu khangni ekhoi mado yam sathi hektane aibu tamdam phudara kadawrini madi adunani ainyam kirisi haima hoi adudine law khongthang yangna thangna sase hoi tantoma as aidine ko pelabani ngasisi hiyainu laose wa sungang leiranu adumna tomala madi hiyainu makhoi ani do phamlaga unaduna nushina wari sanarambadagi prap amu halakminaduna lakminnare yumlom tamna ngahaki matungda hiyainu do mayum yosilakle hiyainu na changlakpada mama memtondo thongalda leptuna ngairaga leiramle hiyainu ubada memtonna sauna he nang karai da chaloi ima aido maning lekai gi ita tharo hide chalubani amma ga puna kenin dagi thambal thamjet khara hekmina rusena tu sida leire tu heklakpa thambal tharo singdo hairaga hiyainu mamada thambal thamse singdu utlaga pisilakli memtol sauna aisi kari mata khanga maroi sini ne ha nangna hairise nanga asomlom ki tomanga unaba chatki haibasi aina khangdana pau tadanani thawaina angang tharaga kawhaliba la idu aduga ita tharoga thamban hekpa chatlui kaina he chinthi bi ima nati ai memton da prap hekta sangsilaklaga mana makut pairamba chaisang aduna hekta hiyainu da patrat hekta kansilakli hiyainu su namanduna kaplaga as ayo ima ai si yabne na yaga purano haibani ma ai na yaba hai chinthi nang nama ingonda bhauba na chinthi ba oida ba haiba ngamini ko ha masi pinde da masi hairaga chaido hena kansilakli hiyainu do prang hek chungduna ima ayo ai sira habne na chalage hairo ima aina yade aina pamde haiba nupa do natri nang nupa amata leitrabo haibani lairaba nupa duga nang kayam koina nungaina leiba kamdori ki haiba ima nang phuwa se lepome nasa sidore haba ai sidore habani ma memton macha bo phuri bado lepkre hiyainu do leibak tu kunthara klaga kaplakle hai yeningde yam thuna law imung chong ngasina ne aroi ba haido oigadawni tomal haiba nupa dugo unaba ima ta tomal do aine am nu sirure pamore aduna ai mongonda leiki haina khalle ta tomal bo yam nu shima nang nachindu da khopaksina mu thajalo haibro ha taningde tomi leyo aine yade haidi lore ima hogolo thuna ne thongal sida phamlaga kappaga lei mayaroi mina uraga namai kai khangde haina gini chalu thuna ne imung na chang hiyainu do kappaga hogatuna yum manung lo madu da changkhre memtoi sumachin da porok solaga isau lang duna changlaklomi numidangi matam amadani toma chakhungge phunga aduda thomai pudo nama tawduna chak ising thongli mama sakhi do khaiden thokluraga halakpadagi masangamdre haiduna adum hiplaga leikhramani aduna chak injang pumba mana loina thonglami ngasidi toma chak injang thongba loiraduna mamagi chana naba haiduna thidoraktuna puraga lakli imau sakhi do tapna hogalaktuna
ꯀꯔꯤꯒꯤꯅꯣ ꯏꯃꯥꯒꯤ ꯇꯣꯃꯥꯜ ꯏꯃꯥ ꯏꯁꯥ ꯅꯨꯡꯉꯥꯏꯇꯦ ꯍꯥꯏꯅ ꯍꯥꯏꯔꯒ ꯀꯔꯤꯒꯤꯅꯣ ꯅꯪꯅ ꯂꯥꯛꯇꯅ ꯀꯧꯔꯤꯕꯁꯤꯕꯣ ꯏꯃꯥ ꯅꯆꯥꯅ ꯀꯧꯖꯔꯤꯁꯦ ꯑꯇꯩꯒꯤ ꯅꯠꯇꯦ ꯆꯥꯛ ꯆꯥꯊꯣꯛꯅꯕ ꯇꯧꯔꯁꯤ ꯍꯥꯏꯅ ꯀꯧꯖꯕꯅꯤ ꯁꯈꯤꯅ ꯑꯣ ꯆꯥꯛꯀꯤ ꯑꯣꯏꯔꯦ ꯏꯃꯥꯗꯤ ꯆꯥꯛꯄꯨ ꯆꯥꯅꯤꯡꯕ ꯄꯣꯛꯇ꯭ꯔꯦꯗ ꯑꯗꯨꯅꯅꯦ ꯉꯁꯤꯗꯤ ꯏꯃꯥ ꯆꯥꯔꯨꯒꯨꯝꯒꯦ ꯆꯥꯛ ꯑꯃꯠꯇ ꯏꯃꯥ ꯌꯥꯔꯣꯏ ꯆꯥꯗ꯭ꯔꯕꯗꯤ ꯁꯣꯏꯗꯅ ꯍꯦꯟꯅ ꯁꯣꯟꯖꯤꯟꯈꯤꯕ ꯇꯥꯔꯦ ꯑꯗꯨꯅ ꯈꯔ ꯇꯣꯏꯔꯕꯁꯨ ꯆꯥꯅꯕ ꯇꯧꯁꯤ ꯏꯃꯥ ꯆꯥꯅꯤꯡꯕ ꯄꯣꯛꯇꯦꯅꯤ ꯑꯁ ꯆꯥꯗꯕ ꯌꯥꯔꯣꯏ ꯏꯃꯥꯅ ꯁꯣꯟꯈ꯭ꯔꯕꯗꯤ ꯀꯔꯝ ꯇꯧꯅꯤ ꯑꯗꯨꯅ ꯆꯥꯗꯕ ꯌꯥꯔꯣꯏ ꯏꯃꯥ ꯈꯔ ꯆꯥꯁꯟꯖꯤꯃꯤ ꯇꯣꯃꯥꯜ ꯁꯦ ꯏꯃꯥ ꯈꯨꯠꯁꯤꯗ ꯍꯥꯝꯂꯣ ꯅꯠꯇ꯭ꯔꯒ ꯑꯩꯅ ꯑꯣꯏꯅ ꯏꯜꯂꯧꯔꯣ ꯏꯃꯥ ꯆꯥꯛꯁꯦ ꯌꯥꯔꯦ ꯌꯥꯔꯦ ꯏꯃꯥ ꯆꯥꯔꯒꯦ ꯏꯃꯥ ꯈꯨꯠꯁꯤꯅꯅꯦ ꯑꯁꯨꯝ ꯆꯥꯔꯒꯦ ꯏꯃꯥ ꯆꯥꯔꯒꯦ ꯍꯣ ꯑꯗꯨꯅꯤꯗꯅ ꯁꯤ ꯑꯣꯏꯔꯗꯤ ꯑꯩꯁꯨ ꯅꯨꯡꯉꯥꯏꯔꯦ ꯋꯥꯈꯜꯁꯦ ꯏꯃꯥ ꯅꯥꯕ ꯌꯥꯗꯦ ꯁꯣꯟꯊꯕ ꯌꯥꯗꯦꯀꯣ ꯁꯈꯤꯗꯨ ꯅꯣꯛꯂꯛꯏ ꯈꯖꯤꯛ ꯑꯗꯨꯒ ꯍꯣꯏ ꯅꯥꯔꯣꯏ ꯏꯃꯥ ꯅꯥꯔꯔꯣꯏ ꯏꯃꯥ ꯏꯆꯥ ꯑꯃꯠꯇ ꯅꯥꯕ ꯌꯥꯕ ꯅꯠꯇꯦ ꯑꯗꯨꯅꯤ ꯏꯃꯥ ꯆꯥꯛꯁꯤ ꯆꯥꯁꯜꯂꯣ ꯆꯥꯔꯅꯤ ꯅꯪꯗꯤ ꯆꯥꯔꯕ꯭ꯔꯣ ꯆꯥꯗ꯭ꯔꯤꯌꯦ ꯏꯃꯥ ꯆꯂꯣ ꯏꯆꯥ ꯑꯃꯨꯛ ꯆꯥꯊꯣꯛꯂꯨꯔꯣꯗꯅ ꯑꯗꯨꯗꯤ ꯍꯣꯏ ꯏꯃꯥ ꯆꯥꯊꯣꯛꯂꯨꯔꯗꯝꯅꯦ ꯆꯂꯣ ꯊꯦꯡꯂꯒꯅꯤ ꯆꯥꯕ ꯅꯨꯡꯉꯥꯏꯔꯣꯏ ꯆꯥꯊꯣꯛꯅꯕ ꯇꯧꯔꯨꯔꯣ ꯍꯣꯏ ꯏꯃꯥ ꯇꯣꯃꯥꯜ ꯃꯃꯥ ꯁꯈꯤꯒꯤ ꯃꯅꯥꯛꯇꯒꯤ ꯊꯣꯔꯛꯂꯦ ꯁꯈꯤ ꯆꯥꯛꯇꯣ ꯅꯤꯡꯊꯤꯅ ꯑꯗꯨꯝ ꯇꯨꯃꯤꯟꯅ ꯆꯥꯔꯒ ꯂꯩꯍꯧꯔꯦ ꯇꯣꯃꯥꯜꯁꯨ ꯆꯥꯛꯈꯨꯝ ꯆꯪꯂꯛꯇꯨꯅ ꯃꯥꯒꯤ ꯆꯥꯛ ꯁꯔꯨꯛꯇꯨ ꯊꯤꯗꯣꯛꯂꯒ ꯆꯥꯔꯛꯂꯦ ꯇꯣꯃꯥꯜ ꯃꯥꯒꯤ ꯋꯥꯈꯜ ꯑꯗꯨꯅ ꯇꯨꯃꯤꯟ ꯃꯊꯟꯇ ꯈꯟꯖꯔꯛꯂꯦ ꯏꯃꯥꯒ ꯑꯩꯒ ꯑꯩꯈꯣꯏ ꯑꯅꯤꯗ ꯂꯩꯕ ꯏꯃꯨꯡꯅꯤ ꯑꯗꯨꯅ ꯑꯩꯈꯣꯏ ꯑꯅꯤꯃꯛ ꯅꯥꯕ ꯌꯥꯗꯦ ꯅꯥꯔꯕꯗꯤ ꯁꯣꯏꯗꯅ ꯑꯋꯥꯕ ꯅꯪꯒꯅꯤ ꯑꯗꯨꯅ ꯅꯥꯕ ꯌꯥꯗꯦ ꯅꯣꯡꯃꯗꯤ ꯑꯩꯈꯣꯏꯁꯨ ꯍꯔꯥꯎ ꯅꯨꯡꯉꯥꯏꯕ ꯏꯃꯨꯡ ꯍꯥꯏꯗꯣ ꯑꯣꯏꯔꯛꯈꯤꯅꯤ ꯁꯣꯏꯗꯅ ꯆꯥꯕ ꯊꯛꯄ ꯋꯥꯠꯇꯕ ꯁꯦꯜ ꯊꯨꯝ ꯃꯔꯥꯡ ꯀꯥꯏꯅ ꯁꯦꯠꯅ ꯆꯥꯅꯕ ꯐꯤꯖꯣꯜ ꯃꯌꯥꯝꯅ ꯌꯣꯝꯂꯒ ꯅꯣꯡꯃꯗꯤ ꯁꯣꯏꯗꯅ ꯂꯩꯔꯛꯈꯤꯅꯤ ꯁꯣꯏꯗꯅ ꯇꯣꯃꯥꯜ ꯋꯥꯈꯜꯗ ꯃꯗꯨ ꯃꯊꯟꯇ ꯈꯟꯅ ꯆꯥꯛ ꯆꯥꯕꯗ ꯂꯣꯏꯁꯤꯜꯂꯦ ꯑꯗꯨꯒ ꯃꯃꯥꯒꯤ ꯆꯥꯔꯨꯕ ꯀꯣꯜꯂꯤꯛꯁꯤꯡꯗꯣ ꯄꯨꯟꯅ ꯐꯦꯡꯗꯣꯛꯂꯒ ꯃꯐꯝ ꯆꯥꯅ ꯊꯝꯖꯤꯟꯈ꯭ꯔꯦ ꯇꯣꯃꯥꯜ ꯍꯣꯏꯒꯤ ꯏꯃꯨꯡꯁꯤ ꯃꯄꯥ ꯌꯥꯎꯗꯕ ꯌꯨꯝꯕꯥꯅꯤ ꯃꯄꯥ ꯅꯧꯅ ꯀꯥꯏꯅꯈ꯭ꯔꯕ ꯇꯣꯃꯥꯜꯅꯤ ꯄꯤꯁꯛ ꯄꯤꯛꯅ ꯃꯃꯥ ꯁꯈꯤꯅ ꯋꯥꯅ ꯌꯣꯛꯂꯛꯄꯅ ꯇꯣꯃꯥꯜ ꯑꯁꯤ ꯃꯔꯝ ꯑꯗꯨꯅ ꯏꯃꯨꯡꯒꯤ ꯀꯩꯒꯤ ꯑꯋꯥ ꯑꯅꯥ ꯅꯨꯡꯉꯥꯏꯇꯕ ꯊꯕꯛ ꯏꯪꯈꯥꯡ ꯄꯨꯝꯕ ꯇꯣꯃꯥꯜ ꯍꯩ ꯑꯗꯨꯒ ꯇꯣꯃꯥꯜ ꯃꯕꯨꯛꯆꯦꯜꯁꯨ ꯌꯥꯝꯅ ꯆꯥꯎꯏ ꯃꯤꯅꯨꯡꯁꯤ ꯌꯥꯝꯅ ꯂꯩꯕ ꯁꯥꯎꯒꯟꯗꯕ ꯃꯤꯗꯥꯅꯤ ꯊꯕꯛ ꯇꯧꯕꯗ ꯅꯨꯄꯥ ꯅꯨꯄꯤꯒꯤ ꯈꯥꯏꯗꯣꯛꯇꯅ ꯂꯣꯏꯅꯃꯛ ꯍꯦꯛꯇ ꯌꯥꯎꯁꯤꯜꯂꯤ ꯃꯇꯝ ꯑꯌꯥꯝꯕ ꯈꯨꯗꯤꯡꯃꯛ ꯃꯍꯥꯛ ꯃꯃꯥꯒꯤ ꯃꯇꯦꯡ ꯄꯥꯡꯗꯨꯅꯇ ꯂꯩꯔꯝꯃꯤ ꯅꯨꯡꯊꯤꯜꯒꯤ ꯃꯇꯝꯅꯤ ꯍꯤꯌꯥꯏꯅꯨ ꯑꯃꯗꯤ ꯊꯔꯣ ꯃꯈꯣꯏ ꯃꯇꯥ ꯑꯅꯤꯗꯣ ꯊꯔꯣ ꯍꯣꯏꯒꯤ ꯃꯌꯨꯝꯗ ꯁꯤꯡꯖꯨ ꯆꯥꯅꯔꯝꯃꯤ ꯊꯔꯣꯅ ꯏꯇꯥ ꯍꯤꯌꯥꯏ ꯁꯦ ꯁꯤꯡꯖꯨꯁꯦ ꯅꯪꯅ ꯑꯣꯏꯅ ꯇꯣꯠꯂꯣ ꯅꯪꯅ ꯇꯣꯠꯄ ꯁꯤꯡꯖꯨꯅ ꯌꯥꯝ ꯍꯧꯒꯜꯂꯤ ꯑꯗꯨꯅꯅꯦ ꯅꯪꯅ ꯑꯣꯏꯅ ꯇꯣꯠꯂꯣ ꯉꯁꯤꯒꯤ ꯁꯤꯡꯖꯨꯁꯦ ꯑꯦꯁ ꯂꯥꯏꯃ ꯅꯪꯅ ꯍꯥꯏꯗꯣꯔꯛꯄ ꯋꯥꯁꯤꯃ ꯍꯣ ꯅꯪꯅ ꯇꯣꯠꯂꯕꯁꯨ ꯑꯩꯅꯕꯨ ꯇꯣꯠꯂꯕꯁꯨ ꯑꯗꯨꯝ ꯏꯃꯥꯟꯗ ꯃꯥꯟꯅꯩ ꯆꯞ ꯃꯥꯟꯅꯩ ꯀꯩꯗꯧꯒꯦ ꯊꯔꯣꯅ ꯍꯣ ꯃꯥꯟꯅꯗꯦ ꯑꯩꯒꯤ ꯈꯨꯠꯅ ꯇꯣꯠꯄ ꯁꯤꯡꯖꯨꯗꯤꯅꯦ ꯃꯍꯥꯎ ꯌꯥꯎꯒꯟꯗꯦ ꯉꯥꯔꯤ ꯊꯨꯝꯁꯨ ꯅꯪꯒꯟꯗꯦ ꯏꯇꯥ ꯏꯕꯦꯝꯃ ꯍꯤꯌꯥꯏꯅꯨꯒꯤ ꯁꯥꯃꯨ ꯈꯨꯠꯅ ꯇꯣꯠꯄ ꯁꯤꯡꯖꯨꯗꯤꯅꯦꯀꯣ ꯍꯥꯏꯗꯅ ꯀꯥꯟꯅꯗꯦ ꯊꯨꯝ ꯃꯣꯔꯣꯛ ꯃꯍꯥꯎꯅꯒ ꯆꯞ ꯆꯥꯔꯤꯕ ꯑꯁ ꯍꯥꯎꯈ꯭ꯔꯦ ꯀꯥꯎꯕꯒ ꯉꯝꯕ ꯅꯠꯇꯦ ꯃꯗꯨꯒꯤ ꯃꯍꯥꯎꯗꯣ ꯈꯪꯂꯕ꯭ꯔꯥ ꯈꯨꯍꯥꯎ ꯑꯃꯅꯤ ꯑꯁ ꯏꯇꯥ ꯅꯪꯅ ꯑꯩꯉꯣꯟꯗ ꯇꯣꯠꯄ ꯁꯤꯡꯖꯨꯒꯤ ꯃꯍꯥꯎ ꯊꯥꯒꯠꯄꯒꯤ ꯈꯨꯊꯥꯒꯠꯇꯣ ꯍꯦꯟꯃꯜꯂꯤ ꯌꯥꯝꯅ ꯍꯦꯟꯗꯦ ꯋꯥꯠꯄꯨ ꯋꯥꯠꯂꯕꯅꯤ ꯀꯥꯟꯅꯗꯦꯁꯦ ꯇꯣꯠꯂꯣ ꯁꯤꯡꯖꯨꯁꯤꯗ ꯂꯩꯔꯦ ꯍꯣꯏ ꯀꯗꯥꯏ ꯇꯣꯠꯂꯒꯦ ꯇꯨ ꯎ ꯃꯣꯔꯣꯛ ꯑꯁꯤꯁꯤꯅꯅꯦ ꯍꯦꯛꯇ ꯅꯩꯊꯔꯛꯂꯣ ꯏꯇꯥ ꯍꯣꯏ ꯍꯤꯌꯥꯏꯅꯨꯗꯨ ꯁꯤꯡꯖꯨ ꯇꯣꯠꯂꯛꯂꯤ ꯊꯔꯣꯅ ꯀꯟꯅ ꯁꯤꯡꯖꯨ ꯇꯣꯠꯄꯒꯤ ꯃꯅꯝ ꯂꯧꯗꯨꯅ ꯃꯇꯤꯟ ꯆꯨꯝꯂꯒ ꯇꯥꯔꯒ ꯈꯥꯡꯂꯤ ꯑꯁ ꯃꯅꯝ ꯈꯨꯅꯨꯡꯁꯤꯁꯤꯗꯤ ꯂꯣꯏꯔꯦ ꯏꯇꯥ ꯑꯩꯅꯦ ꯇꯤꯟꯒ ꯂꯣꯏ ꯆꯨꯝꯃꯦ ꯑꯩ ꯇꯤꯟ ꯇꯥꯔꯦꯀꯣ ꯏꯇꯥ ꯏꯕꯦꯝꯃ ꯅꯪꯁꯦ ꯃꯊꯣꯡꯗꯤ ꯂꯥꯏ ꯃꯆꯥꯅꯤꯀꯣ ꯄ꯭ꯔꯞ ꯇꯣꯠꯄꯗ ꯂꯣꯏꯁꯤꯜꯂꯣ ꯆꯥꯅꯤꯡꯕꯅ ꯑꯗꯨꯝ ꯉꯥꯎꯔꯦ ꯍꯩꯃꯥ ꯀꯔꯤ ꯃꯇꯧ ꯀꯧꯒꯦ ꯁꯤꯗꯤ ꯋꯥꯌꯣꯡ ꯑꯃꯅꯤꯅ ꯏꯇꯥ ꯊꯔꯣ ꯅꯪꯁꯤꯗꯤ ꯍꯩꯃꯥ ꯆꯥꯅꯤꯡꯕꯅ ꯂꯥꯡꯇꯛꯅꯔꯤ ꯑꯗꯨꯅꯅꯤ ꯊꯔꯣꯒ ꯍꯤꯌꯥꯏꯅꯨꯒ ꯅꯣꯛꯃꯤꯟꯅꯔꯦ ꯃꯇꯥꯡ ꯑꯗꯨꯗ ꯊꯔꯣꯒꯤ ꯃꯃꯥ ꯏꯕꯦꯝꯃ ꯊꯥꯔꯤꯛꯅ
Haima, Karino, Sinju Janari bro, Itani bo. Hiainuna, Hoima, Charamini, Itataro Queenie. Manam dum pana nushini he, Sinju say. Ima susasla o Sinju say. Yare, Ima dini, Charagumke, Imani, Tabak Tolak Labani, Lalon bidagine, P San Bagi, P home Nabado, Lang Lauru Godabale, Adunane, Chara Roige. Sam horror the rima. Horror do ni. Oh, Pare, Pazana Charo, Morok Dine, Kara Ligna Jauko, no puk nungairo. Tarona said, Yarima, Imagi Japam Topodo, don't chakro. Sinjung and Jams the Carino, Japungam the Kandia Weba. Hai, Nabuk nungairo, Manning Jenny Heavy Benine. As, Lord, Jaram dice, doesn't in the way Massidi. Tarikna. Ho, Pare, Chatli go, Ima Chatli. Adubune, Jabado, Karakane, Yingling like a sound. Yam Jasingano, Horene, Nungairo, Nabuk Nungai Jericho. As, Hoima, Yaris Chalo, Chatkadaba Magido, Jarike so Matayama Sinjuga. Pare, Chatli, Ima Chatli, Lang Lorogi go. Hoi. Adom the Tarik to Chatkri, Taruga, Tarikagi Warisa Kiba, Wa Haina Kiba Sing a Dubu Uraga. Mahang na momon tuminok laga lirakpani. Nung podo tok laga hiyainuna. Ima na hairamido chumbaso chumbani yam sa singumsiko. Tharo na sat. As ita, ekhui ima haiba wabu kaisum tawrisi. Ay dine mayam chaning eba. Haima, karino masimi siba morok singduga. Ita hiyay ngang duna layno. Lao charasi. Chaba hori ko ay yadriba tumin layba ngamdriba namsi. Hairaga Sinjudu Chaba Hokre, Yainu Sunoklaga. Oh, Nang Toba Samba ma Visidi. Hairaga Masu, Noglaktuna, Sinjudu Chaminarakli, Hauna. Sinjung I hag Chow Rabamatunda, Tarona Hirakli. Ado, Itataro, Karino Mita Hagi, Hangini Nangonda. Karibuno Itataro. O Miyam the ne, Nimpung, Hainaba, Nanga Boa Pama, Hangi Haina Tobani. Kari mapam noita. O nangbune asom na kay kita toma yam laira bunupano madugane kangnay nushine hay na pautai. Masi bachumubra. Mayam na hay na resibo at chumbaro baita. Hiyay no tuna. Karino mataw karam na natita. Itataro madugi wapam dubu madubu kanana hayreino nangunda kanana takle iba wapam no ba. Atay kanana talak panatida, lekay miyam na hainabadagi tabani. Ano, nang bungay ko, sing nagahaybado kumodum. Madagi tato malduga kang na broba. Hiyay no na. Hoy, kang ni. Karino, mataw karam na no. Natita, itataro, madugi wapam do, kanana nang wanda hayre ino ba? Kanana taglak pa wapam no ita. Atay kanana talak panatida, lekay miyam na hainabadagi ne taba. Ado nang bungay ko sing na kang babu kang na bro madugi tatoman haiduga. Hiyay no na. Hoy, kang ni. Karino ita madu makoy nga imung adudi yam na lairi nungay ba mandi haina baday ne. Ano na karino lang na tawriba kalam liba wakalasibu ita. As ita kang desu tatoman bu sing na nushi zaruri adugi ne. Hoy tay me manushi baduna ne yaroye nang nalayba nungairo lairaba imungduda nang layraga wana lenge yumdo wana dumpange hairibro ita adum na haigano phatte taningdeba nushibagi mafamda lairina khunba awaba nang amatta kaide nushiba haisidi nushibini ita aduga ai karimata khanne ibema aidine haibirisini tungda yang wazani ko tungda ne ningam oi yaradi aini tato manataba atopa no pam doina khangna duna lehobana phani haina khale hiyainu na as ita tharo ai khangde mata aina manushi nushire lairarabasu waminarabasu punna waminarage awa ana leida lairasu punna tathok tasin tawrake hingminarage na khale as ita nangi wakhaldo yade madu yade ko nupa lairaba tato mando tokthokno
ꯃꯗꯨꯒꯤ ꯃꯍꯨꯠꯇꯅꯦ ꯑꯃ ꯀꯣꯏꯅꯕ ꯇꯧꯔꯁꯤ ꯑꯁ ꯏꯇꯥ ꯃꯗꯨ ꯍꯥꯏꯅꯣ ꯃꯗꯨꯗꯤ ꯍꯥꯏꯒꯅꯣ ꯑꯁꯦꯡꯕꯅꯤꯀꯣ ꯍꯥꯏꯔꯤꯁꯦ ꯑꯗꯣꯝꯅ ꯁꯤꯡꯖꯨ ꯆꯥꯅ ꯆꯥꯅ ꯋꯥꯔꯤ ꯁꯥꯟꯅꯔꯤꯕ ꯑꯗꯨꯗ ꯃꯇꯝ ꯑꯗꯨꯗ ꯊꯔꯣꯅ ꯍꯤꯌꯥꯏꯅꯨꯗ ꯇꯣꯃꯥꯜꯒ ꯇꯣꯛꯅꯅꯕ ꯇꯧ ꯇꯣꯃꯥꯜꯗꯤ ꯂꯥꯏꯔꯕ ꯃꯤꯅꯤ ꯑꯗꯨꯅ ꯅꯨꯡꯉꯥꯏꯕ ꯉꯝꯂꯣꯏ ꯍꯥꯏꯅ ꯍꯟꯖꯤꯟ ꯍꯟꯖꯤꯟ ꯍꯥꯏꯔꯤ ꯑꯗꯨꯕꯨ ꯍꯤꯌꯥꯏꯅꯨ ꯃꯥꯒꯤ ꯋꯥꯈꯜꯗꯤ ꯇꯣꯃꯥꯜ ꯃꯥꯒꯤ ꯋꯥꯈꯜꯗ ꯄꯨꯡꯉꯥꯎ ꯉꯥꯎꯔꯒ ꯅꯨꯡꯁꯤꯕꯅ ꯂꯣꯏꯖꯔꯕ ꯄꯨꯟꯁꯤꯅꯤ ꯃꯥꯒꯤ ꯅꯣꯡꯃ ꯅꯨꯡꯊꯤꯜ ꯑꯃꯒꯤ ꯃꯇꯝ ꯑꯗꯨꯅꯤ ꯍꯤꯌꯥꯏꯅꯨꯒꯤ ꯃꯕꯨꯡ ꯑꯣꯏꯔꯤꯕ ꯌꯥꯏꯃꯗꯣ ꯃꯥꯒ ꯈꯪꯅꯖꯕꯤ ꯅꯨꯄꯤ ꯔꯤꯇꯥꯒ ꯃꯐꯝ ꯑꯃꯗ ꯎꯅꯗꯨꯅ ꯋꯥꯔꯤ ꯁꯥꯔꯝꯃꯤ ꯔꯤꯇꯥꯗꯣ ꯌꯥꯏꯃꯗ ꯀꯔꯤꯅꯣ ꯑꯆꯥ ꯑꯊꯛ ꯃꯌꯥꯝ ꯑꯃ ꯄꯤꯔꯛꯂꯤ ꯑꯗꯨꯒ ꯁꯦꯜꯁꯨ ꯄꯤꯔꯛꯂꯝꯃꯤ ꯃꯗꯨꯒꯤ ꯃꯇꯨꯡ ꯍꯥꯏꯔꯛꯂꯤ ꯇꯥꯃꯣ ꯁꯤꯁꯤꯡꯁꯤꯅꯅꯦ ꯏꯃꯥꯗ ꯄꯤꯖꯧ ꯇꯥꯃꯣꯒꯤꯁꯨ ꯆꯥꯅꯕ ꯃꯌꯥꯝ ꯑꯃ ꯌꯥꯎꯔꯤꯕꯅꯤ ꯁꯦꯜꯁꯤꯡꯗꯨꯅ ꯇꯥꯃꯣꯒꯤ ꯑꯋꯥꯠ ꯑꯄꯥꯗꯁꯨ ꯁꯤꯖꯤꯟꯅꯧ ꯏꯃꯥꯗꯁꯨ ꯈꯔ ꯄꯤꯕꯤꯌꯨ ꯁꯤꯖꯤꯟꯅꯍꯜꯂꯣ ꯑꯩꯅ ꯄꯤꯔꯛꯄꯅꯤꯅꯁꯨ ꯍꯥꯏꯌꯨ ꯏꯃꯥꯗ ꯌꯥꯏꯃꯅ ꯍꯣꯏ ꯍꯥꯏꯒꯦ ꯑꯁ ꯔꯤꯇꯥ ꯑꯩꯗꯤ ꯅꯪꯁꯦ ꯌꯥꯝ ꯅꯨꯡꯁꯤꯕꯣ ꯅꯪꯁꯦ ꯑꯩꯒꯤ ꯑꯣꯏꯅ ꯐꯪꯖꯗꯣꯏꯁꯦ ꯌꯥꯝ ꯂꯥꯏꯕꯛ ꯐꯗꯧꯔꯤ ꯌꯥꯝ ꯅꯨꯡꯉꯥꯏꯗꯧꯔꯤ ꯇꯧꯔꯤꯁꯦ ꯑꯩ ꯍꯣꯏ ꯏꯕꯨꯡꯉꯣ ꯑꯩꯈꯣꯏ ꯄꯥꯕꯨꯡꯒꯤ ꯂꯟ ꯊꯨꯝ ꯃꯌꯥꯝꯁꯦ ꯂꯣꯏꯅ ꯑꯩꯅ ꯄꯨꯔꯒ ꯂꯥꯛꯗꯧꯅꯤ ꯅꯣꯏꯗ ꯈꯪꯅꯕ꯭ꯔꯣ ꯑꯁ ꯑꯗꯨꯗꯤ ꯑꯩꯒꯤ ꯂꯥꯏꯕꯛ ꯌꯥꯝ ꯐꯕꯩ ꯋꯥꯅꯤ ꯀꯩꯅꯣ ꯅꯨꯡꯉꯥꯏꯗꯣꯏꯅꯤ ꯑꯗꯣ ꯇꯥꯃꯣ ꯑꯩ ꯀꯩꯅꯣꯝꯗꯤ ꯍꯥꯟꯅ ꯍꯥꯏꯖꯍꯧꯒꯦꯀꯣ ꯁꯤꯒꯤ ꯋꯥꯐꯝꯁꯤꯃꯗꯤ ꯀꯔꯤ ꯋꯥꯐꯝꯅꯣꯅꯦ ꯍꯥꯏꯔꯤꯁꯤꯕꯣ ꯔꯤꯇꯥ ꯑꯇꯩ ꯅꯠꯇꯦꯗ ꯑꯩꯗꯤ ꯌꯨꯝꯒꯤ ꯊꯕꯛ ꯑꯃꯠꯇ ꯇꯧꯕ ꯍꯩꯇꯦ ꯑꯗꯨꯅ ꯍꯌꯦꯡꯋꯥꯏ ꯇꯧꯕ ꯉꯝꯂꯣꯏ ꯍꯥꯏꯕ ꯁꯤꯒꯤ ꯋꯥꯁꯤꯅꯤ ꯏꯁ ꯑꯗꯨꯗꯤ ꯀꯅꯥꯅ ꯇꯧꯗꯣꯔꯤꯕ ꯊꯕꯛ ꯃꯌꯥꯝꯁꯤꯗꯨꯗꯤ ꯔꯤꯇꯥꯅ ꯀꯔꯤꯅꯣ ꯂꯟ ꯊꯨꯝ ꯃꯌꯥꯝ ꯑꯃ ꯄꯨꯔꯒ ꯂꯥꯛꯇꯧꯔꯤꯕꯁꯤꯗꯤ ꯀꯣꯛ ꯃꯤꯅꯥꯏ ꯑꯃ ꯅꯦꯛꯂꯒ ꯊꯝꯃꯒ ꯂꯣꯏꯔꯦ ꯀꯩꯅꯣ ꯑꯗꯨꯕꯨ ꯀꯌꯥꯝ ꯋꯥꯕ ꯄꯣꯠꯅꯣ ꯔꯤꯇꯥꯒꯤ ꯋꯥꯇꯥꯗꯨꯗ ꯌꯥꯏꯃꯗꯣ ꯃꯀꯣꯛ ꯄꯥꯏꯗꯨꯅ ꯀꯔꯤꯅꯣ ꯍꯥꯏꯔꯤꯁꯤꯕꯣ ꯑꯁ ꯈꯪꯗꯦ ꯑꯩꯗꯤ ꯈꯪꯗꯦ ꯍꯥꯏꯔꯤꯁꯤꯅꯤꯀꯣ ꯌꯥꯔꯣꯏ ꯑꯩ ꯊꯕꯛ ꯇꯧꯕ ꯉꯝꯃꯣꯏꯕ ꯑꯗꯨꯅ ꯃꯤꯅꯥꯏ ꯊꯝꯅꯤ ꯍꯥꯏꯔꯤꯕꯁꯤꯅꯤꯀோ ꯊꯝꯁꯤꯀꯣ ꯇꯥꯃꯣ ꯀꯣ ꯌꯥꯏꯃꯅ ꯍꯣꯏ ꯊꯝꯁꯤ ꯊꯝꯗꯣꯏꯅꯤ ꯃꯤꯅꯥꯏ ꯑꯗꯨꯅꯦꯕ ꯃꯤꯅꯥꯏꯗꯨꯅ ꯊꯕꯛꯈꯩ ꯂꯣꯏꯅ ꯇꯧꯖꯈ꯭ꯔꯅꯤ ꯑꯗꯨꯒ ꯑꯩꯈꯣꯏꯅ ꯅꯨꯡꯉꯥꯏꯅ ꯀꯦꯔꯒ ꯂꯩꯗꯣꯏꯅꯦ ꯅꯠꯇ꯭ꯔꯣ ꯇꯥꯃꯣ ꯅꯠꯇ꯭ꯔꯣ ꯃꯥꯅꯤ ꯆꯨꯝꯃꯤ ꯃꯥꯅꯤ ꯑꯗꯣꯝꯅ ꯌꯥꯏꯃ ꯑꯃꯗꯤ ꯔꯤꯇꯥ ꯃꯈꯣꯏ ꯑꯅꯤꯗꯣ ꯃꯐꯝ ꯑꯗꯨꯗ ꯉꯥꯏꯍꯥꯛ ꯋꯥꯔꯤ ꯋꯥꯇꯥꯏ ꯐꯅ ꯀꯨꯏꯅ ꯁꯥꯟꯅꯔꯕ ꯃꯇꯨꯡꯗ ꯃꯐꯝ ꯑꯗꯨꯗꯒꯤ ꯀꯥꯏꯅꯔꯛꯂꯤ ꯌꯥꯏꯃꯁꯨ ꯃꯌꯨꯝꯂꯣꯝꯗ ꯂꯥꯛꯂꯤ ꯑꯗꯨꯒ ꯔꯤꯇꯥꯁꯨ ꯍꯟꯈ꯭ꯔꯦ ꯌꯥꯏꯃꯅ ꯃꯊꯟꯇ ꯇꯞꯅ ꯁꯣꯟꯖꯩ ꯍꯣꯏꯗꯦ ꯄꯩꯁꯥ ꯄꯥꯏꯕ ꯅꯨꯄꯤ ꯂꯧꯕ ꯍꯥꯏꯁꯤꯗꯤ ꯅꯨꯡꯉꯥꯏꯅ ꯂꯩꯔ ꯂꯣꯏꯔꯦꯗꯅ ꯑꯁ ꯑꯗꯨꯗꯤ ꯑꯩꯁꯦ ꯗꯥꯎꯗꯤ ꯁꯥꯊꯤꯅ ꯌꯥꯕ ꯅꯨꯄꯥ ꯍꯥꯏꯗꯣ ꯑꯣꯏꯔꯦꯅꯦꯀꯣ ꯏꯅꯥꯛ ꯈꯨꯟꯕ ꯏꯃꯨꯡꯒꯤ ꯅꯨꯄꯤꯒ ꯐꯪꯗꯧꯔꯤꯕ ꯑꯩꯁꯦ ꯅꯨꯡꯉꯥꯏ ꯌꯥꯝ ꯊꯨꯅꯕꯨ ꯌꯨꯝꯁꯦ ꯄꯥꯅꯤꯡꯉꯦꯗ ꯑꯩꯗꯤ ꯌꯥꯝ ꯊꯨꯅꯕꯨ ꯂꯨꯍꯣꯡꯉꯦꯅ ꯇꯧꯔꯤꯁꯦ ꯌꯥꯏꯃ ꯋꯥ ꯃꯌꯥꯝꯗꯣ ꯅꯣꯛꯅ ꯃꯆꯤꯟꯗ ꯁꯣꯜꯂꯗꯨꯅ ꯑꯗꯨꯝ ꯃꯣꯟꯗ꯭ꯔꯪ ꯑꯃꯗ ꯂꯥꯛꯂꯤ ꯃꯌꯨꯝ ꯇꯝꯅ ꯑꯍꯤꯡꯒꯤ ꯃꯇꯝ ꯑꯃꯗꯅꯤ ꯌꯥꯏꯃꯅ ꯃꯃꯥ ꯏꯕꯦꯝꯃ ꯃꯦꯝꯇꯣꯟꯒꯤ ꯃꯅꯥꯛꯇ ꯂꯥꯛꯇꯨꯅ ꯏꯃꯥ ꯁꯦꯜ ꯑꯗꯨꯒ ꯁꯤꯗꯅ ꯆꯥꯅꯕ ꯑꯍꯥꯎ ꯑꯊꯨꯝ ꯃꯌꯥꯝꯁꯨ ꯌꯥꯎꯕꯅꯤ ꯀꯔꯤꯅꯣ ꯃꯁꯤꯁꯤꯡꯁꯤꯗꯤ ꯅꯪꯗꯤ ꯀꯗꯥꯏꯗꯒꯤ ꯂꯧꯔꯤꯕ ꯏꯃꯥꯒꯤ ꯌꯥꯏꯃ ꯏꯃꯥ ꯂꯧꯔꯨꯕ ꯅꯠꯇꯦ ꯃꯤꯅ ꯄꯤꯔꯛꯄꯅꯤ ꯀꯅꯥꯅ ꯄꯤꯔꯛꯂꯤꯕ ꯀꯔꯤꯒꯤ ꯄꯤꯔꯛꯂꯤꯕ ꯅꯪꯉꯣꯟꯗꯅꯤ ꯃꯁꯤꯁꯤꯡꯁꯦ ꯏꯃꯥ ꯃꯁꯤꯒꯤ ꯁꯦꯜ ꯑꯗꯩ ꯄꯣꯠꯆꯩ ꯃꯌꯥꯝꯁꯤꯡꯁꯦ ꯅꯪꯒꯤ ꯅꯕꯧ ꯅꯨꯄꯤ ꯑꯣꯏꯗꯧꯕ ꯑꯩꯒꯤꯅꯤ ꯈꯪꯅꯖꯕꯤ ꯅꯨꯄꯤꯗꯨꯅꯅꯦ ꯄꯤꯔꯛꯄꯅꯤ ꯀꯔꯤ ꯍꯥꯏꯕ ꯑꯩꯒꯤ ꯏꯃꯧ ꯑꯣꯏꯗꯧꯕꯤ ꯅꯨꯄꯤ ꯃꯆꯥꯗꯨꯅ ꯄꯤꯔꯛꯄꯅꯤ ꯍꯥꯏꯕ ꯌꯥꯏꯃ ꯑꯗꯨꯗꯤ ꯑꯩꯒꯤ ꯏꯃꯧ ꯑꯣꯏꯒꯗꯧꯔꯤꯕꯤ ꯅꯨꯄꯤ ꯃꯆꯥꯗꯣ ꯏꯅꯥꯛ ꯀꯩꯔꯥꯛ ꯀꯌꯥꯝꯅ ꯈꯨꯟꯕ꯭ꯔꯣ ꯄꯩꯁꯥꯒ ꯌꯥꯝꯅ ꯄꯥꯏꯕ ꯏꯃꯨꯡꯒꯤ ꯃꯆꯥ ꯃꯁꯨ ꯀꯣꯏꯕ꯭ꯔꯅꯦ ꯍꯣꯏ ꯏꯃꯥ ꯑꯣꯏꯌꯦ ꯃꯈꯣꯏꯒꯤ ꯏꯃꯨꯡꯗꯣ ꯁꯦꯜ ꯌꯥꯝꯅ ꯄꯥꯏ ꯏꯅꯥꯛ ꯌꯥꯝꯅ ꯈꯨꯟꯕ ꯏꯃꯨꯡꯅꯤ ꯃꯈꯣꯏꯁꯦ ꯆꯞ ꯆꯥꯔꯦ ꯑꯗꯨꯗꯤ ꯑꯩꯅꯅꯦ ꯍꯦꯛ ꯄꯥꯝꯖꯕꯤ ꯏꯃꯧ ꯍꯥꯏꯕꯗꯣ ꯑꯣꯏꯔꯅꯤ ꯃꯗꯨ ꯑꯩꯅꯅꯦ ꯄꯥꯝꯕ ꯍꯥꯏꯗꯣ ꯑꯣꯏꯔꯦ ꯏꯃꯥꯗꯤꯅꯦ ꯄꯩꯁꯥ ꯄꯥꯏꯕ ꯏꯃꯨꯡꯒ ꯁꯪꯒ ꯇꯧꯕꯁꯦ ꯄꯥꯝꯃꯤꯅꯦꯍꯦ ꯅꯪꯕꯣ ꯍꯣꯏ ꯏꯃꯥ ꯑꯗꯨꯗꯤ ꯅꯃꯧꯗꯣ ꯑꯊꯨꯕꯗ ꯌꯨꯝꯁꯤꯗ ꯄꯨꯔꯛꯅꯕ ꯇꯧꯔꯒꯦ ꯄꯨꯁꯤꯜꯂꯛꯅꯕ ꯇꯧꯔꯒꯦꯕ ꯍꯣꯏ ꯄꯨꯁꯜꯂꯛꯑꯣ ꯏꯃꯥꯅꯅꯦ ꯌꯥꯝ ꯄꯥꯝꯖꯔꯦ ꯍꯥꯏꯖꯜꯂꯣ ꯑꯗꯨꯒꯅꯦ ꯃꯥꯅ ꯌꯨꯝꯁꯤꯗ ꯂꯥꯛꯄꯗꯅꯦ
ꯁꯦꯜ ꯊꯨꯝꯒꯗꯤꯅꯦ ꯃꯔꯥꯡ ꯀꯥꯏꯅ ꯄꯨꯗꯨꯅ ꯂꯥꯛꯎ ꯍꯥꯏꯌꯨꯀꯣ ꯄꯩꯁꯥ ꯈꯔ ꯌꯥꯝꯅ ꯄꯨꯔꯒ ꯂꯥꯛꯎ ꯍꯥꯏꯌꯨ ꯌꯨꯝꯁꯦ ꯍꯥꯟꯅ ꯅꯨꯡꯉꯥꯏꯔꯤꯕꯁꯤꯗꯒꯤꯅꯦ ꯍꯦꯟꯅ ꯅꯨꯡꯉꯥꯏꯅꯕ ꯍꯣꯏ ꯃꯥ ꯍꯥꯏꯒꯦ ꯕꯥꯏ ꯑꯩ ꯍꯥꯏꯒꯦꯀꯣ ꯍꯣꯏ ꯑꯗꯨꯅꯤꯗꯅ ꯑꯩꯒꯤ ꯏꯆꯥ ꯍꯥꯏꯁꯤꯗꯤ ꯌꯥꯏꯃ ꯃꯃꯥꯗ ꯄꯣꯠ ꯆꯩꯁꯤꯡꯗꯣ ꯄꯤꯔꯝꯂꯒ ꯆꯠꯈ꯭ꯔꯦ ꯃꯃꯥ ꯃꯦꯝꯇꯣꯟꯒꯤ ꯃꯅꯥꯛꯇꯒꯤ ꯃꯦꯝꯇꯣꯟꯗꯣ ꯃꯊꯟꯇ ꯅꯣꯛꯂꯒ ꯋꯥꯍꯩ ꯈꯔ ꯁꯣꯟꯖꯔꯒ ꯂꯩꯍꯧꯔꯤ ꯅꯨꯡꯉꯥꯏꯔꯦ ꯀꯩꯅꯣ ꯁꯤ ꯃꯉꯥꯏꯔꯦ ꯏꯃꯧ ꯄꯩꯁꯥ ꯄꯥꯏꯕꯤ ꯏꯅꯥꯛ ꯈꯨꯟꯕꯤ ꯂꯥꯛꯂꯗꯤ ꯌꯨꯝꯁꯤ ꯍꯥꯏꯅꯤꯡꯉꯥꯏ ꯂꯩꯇꯅ ꯅꯨꯡꯉꯥꯏꯕ ꯍꯥꯏꯗꯣ ꯑꯣꯏꯔꯅꯤ ꯑꯁ ꯅꯨꯡꯉꯥꯏꯔꯦ ꯑꯩꯒꯤ ꯏꯆꯥ ꯌꯥꯏꯃꯁꯤ ꯌꯥꯝꯅ ꯁꯤꯡꯉꯤꯅꯦ ꯃꯥꯗꯤ ꯑꯗꯨꯒꯅꯦ ꯏꯆꯥꯅꯨꯄꯤ ꯁꯤꯃꯅꯅꯦ ꯄꯪꯕꯅ ꯂꯥꯏꯔꯕ ꯅꯨꯄꯥꯗꯨꯒ ꯈꯪꯅꯒꯅꯨ ꯍꯥꯏꯕꯁꯤ ꯃꯥꯅꯁꯤꯅꯅꯦ ꯌꯥꯈꯤꯗ꯭ꯔꯕꯅꯤ ꯃꯁꯤ ꯇꯨꯡꯗꯅꯦ ꯀꯣ ꯋꯥꯗꯧꯔꯤꯕꯅꯤ ꯃꯥ ꯑꯋꯥꯕ ꯇꯥꯎꯗꯧꯔꯤꯕꯅꯤ ꯁꯦ ꯃꯥꯅ ꯈꯪꯗ꯭ꯔꯤ ꯃꯦꯝꯇꯣꯟꯗꯣ ꯀꯔꯤꯅꯣ ꯃꯆꯤꯟ ꯑꯗꯨꯗ ꯋꯥꯍꯩ ꯃꯌꯥꯝꯗꯣ ꯁꯣꯜꯂꯒ ꯑꯗꯨꯃꯛ ꯂꯩꯍꯧꯔꯦ ꯃꯊꯟꯇ ꯀꯥꯗꯨꯗ ꯇꯨꯃꯤꯟ ꯅꯨꯃꯤꯠ ꯈꯔꯅꯤ ꯍꯧꯖꯤꯟꯈ꯭ꯔꯦ ꯍꯤꯌꯥꯏꯅꯨ ꯃꯥꯗꯤ ꯇꯣꯃꯥꯜ ꯃꯈꯣꯏ ꯑꯅꯤꯒꯤ ꯅꯨꯡꯁꯤꯅꯕ ꯑꯁꯤ ꯃꯕꯨꯡ ꯌꯥꯏꯃꯅꯁꯨ ꯈꯪꯂꯛꯂꯝꯃꯤ ꯃꯗꯨ ꯈꯪꯂꯛꯄꯗꯒꯤ ꯍꯤꯌꯥꯏꯅꯨꯕꯨ ꯃꯕꯨꯡ ꯌꯥꯏꯃꯅ ꯐꯨ-ꯆꯩ ꯇꯧꯔꯝꯃꯤ ꯃꯗꯨꯒꯤ ꯇꯣꯃꯥꯜ ꯍꯥꯏꯕ ꯂꯥꯏꯔꯕ ꯅꯨꯄꯥꯗꯨꯗ ꯅꯪꯅ ꯌꯨꯝ ꯄꯥꯜꯂꯒ ꯀꯔꯤ ꯅꯨꯡꯉꯥꯏꯗꯧꯔꯤ ꯉꯁꯤꯃꯛꯅꯦ ꯅꯨꯄꯥꯗꯨꯒ ꯇꯣꯃꯥꯜꯒ ꯅꯨꯡꯁꯤꯅꯕ ꯂꯦꯞꯀꯗꯕꯅꯤ ꯈꯪꯅꯕ ꯌꯥꯔꯣꯏ ꯍꯥꯏꯁꯤꯅꯤ ꯍꯤꯌꯥꯏꯅꯨꯗꯨ ꯐꯨꯕꯒꯤ ꯀꯞꯅ ꯈꯨꯝꯂꯛꯏ ꯀꯔꯤꯅꯣ ꯗꯥꯖꯧ ꯑꯩꯒꯤ ꯅꯨꯡꯁꯤꯅꯕ ꯈꯟꯖꯕꯗ ꯂꯥꯏꯔꯅ ꯈꯨꯟꯕ ꯍꯥꯏꯗꯨꯅ ꯅꯣꯏ ꯃꯌꯥꯝꯅ ꯊꯤꯕꯤꯔꯤꯁꯤꯕꯣ ꯅꯠꯇꯦ ꯑꯩꯗꯤ ꯉꯝꯂꯣꯏꯕ ꯇꯥꯇꯣ ꯃꯥꯕꯨ ꯌꯥꯝ ꯅꯨꯡꯁꯤ ꯂꯥꯏꯔꯖꯔꯁꯨ ꯑꯩꯗꯤ ꯃꯥꯕꯨ ꯌꯥꯝ ꯅꯨꯡꯁꯤꯕ ꯃꯁꯤ ꯃꯕꯨꯡꯒꯤ ꯃꯃꯥꯡꯃꯛꯇꯗ ꯃꯆꯤꯟꯒ ꯈꯨꯝꯕ ꯁꯥꯏꯅꯤ ꯃꯁꯦ ꯃꯦꯝꯇꯣꯟꯅ ꯑꯗꯨꯅꯤ ꯑꯩꯅ ꯍꯥꯏꯕ ꯉꯥꯡꯕꯀꯅꯦ ꯑꯃꯠꯇ ꯇꯥꯕ ꯅꯠꯇꯦ ꯅꯪꯅ ꯈꯔ ꯋꯥꯔꯣ ꯈꯔ ꯐꯨ ꯅꯆꯟꯅꯨꯄꯤꯁꯦ ꯏꯃꯥꯒꯤ ꯌꯥꯏꯃ ꯍꯣꯏ ꯏꯃꯥ ꯐꯨꯗꯒꯦ ꯃꯁꯤ ꯂꯝ ꯌꯥꯝꯅ ꯍꯦꯜꯂꯤ ꯇꯧꯔꯤꯁꯦ ꯂꯝ ꯀꯦꯠꯄꯤ ꯑꯣꯏꯗꯧꯔꯤꯕ ꯑꯗꯨꯅꯤ ꯂꯝ ꯀꯦꯠꯄꯤ ꯅꯤꯉꯣꯟ ꯍꯥꯏꯗꯣ ꯑꯣꯏꯗꯧꯔꯤꯕꯅꯤ ꯏꯃꯥ ꯏꯃꯥ ꯇꯥꯖꯧ ꯀꯔꯤꯅꯣ ꯅꯈꯣꯏ ꯑꯅꯤ ꯆꯪꯗꯅ ꯑꯩꯕꯨ ꯉꯥꯡꯕꯤꯔꯤꯕꯁꯤꯕꯣ ꯑꯩ ꯂꯝ ꯀꯦꯠꯄꯤ ꯅꯤꯉꯣꯜ ꯅꯠꯇꯤꯌꯦ ꯍꯦ ꯇꯨꯃꯤꯟ ꯂꯩꯌꯨ ꯇꯥꯅꯤꯡꯗꯦ ꯌꯥꯏꯃꯅ ꯃꯆꯟ ꯍꯤꯌꯥꯏꯅꯨꯕꯨ ꯃꯤꯀꯨꯞꯇꯨꯗ ꯂꯤꯆꯩ ꯑꯃ ꯄꯥꯏꯔꯒ ꯐꯨꯗꯔꯝꯃꯤ ꯍꯤꯌꯥꯏꯅꯨꯁꯨ ꯀꯞꯂꯒ ꯑꯗꯨꯃꯛ ꯈꯥꯡꯖꯔꯝꯃꯤ ꯂꯤꯆꯩꯒꯤ ꯆꯩꯅꯥꯗꯣ ꯍꯤꯌꯥꯏꯅꯨꯗꯣ ꯅꯨꯃꯤꯠ ꯅꯤꯅꯤꯒꯤ ꯃꯇꯨꯡꯗ ꯂꯣꯟꯅ ꯃꯌꯨꯝꯗꯒꯤ ꯆꯦꯟꯊꯣꯔꯛꯂꯤ ꯑꯗꯨꯒ ꯇꯣꯃꯥꯜ ꯍꯣꯏꯒꯤ ꯌꯨꯝꯗ ꯂꯥꯛꯂꯝꯃꯤ ꯀꯅꯥ ꯂꯩꯒꯦ ꯇꯥꯇꯣꯃꯥ ꯇꯥꯇꯣꯃꯥ ꯌꯨꯝꯁꯤꯕꯨ ꯃꯤ ꯂꯩꯕ꯭ꯔꯣ ꯀꯅꯥ ꯂꯩꯒꯦ ꯀꯅꯥꯝ ꯂꯩꯇ꯭ꯔꯣ ꯇꯧꯔꯤꯁꯤꯕꯣ ꯇꯥꯇꯣꯃꯥ ꯍꯤꯌꯥꯏꯅꯨꯗꯣ ꯈꯣꯟꯖꯦꯜ ꯍꯧꯅ ꯍꯦꯛꯇ ꯀꯧꯔꯛꯂꯝꯃꯤ ꯇꯣꯃꯥꯜ ꯍꯣꯏꯒꯤ ꯁꯨꯃꯥꯡꯗ ꯂꯦꯞꯂꯒ ꯇꯣꯃꯥꯜꯁꯨ ꯃꯃꯥꯡꯒ ꯂꯩꯔꯝꯕꯗꯒꯤ ꯊꯣꯔꯛꯇꯨꯅ ꯀꯔꯤꯅꯣ ꯍꯤꯌꯥꯏꯅꯨ ꯅꯪꯅꯤ ꯌꯨꯝꯁꯤꯗ ꯍꯦꯛꯇ ꯀꯔꯤꯅꯣ ꯅꯪꯅ ꯇꯧꯔꯛꯂꯤꯕꯁꯤꯕꯣ ꯍꯤꯌꯥꯏꯅꯨꯅ ꯀꯞꯂꯤ ꯇꯥꯇꯣꯃꯥ ꯑꯩ ꯌꯨꯝꯗꯒ ꯑꯃꯇ ꯍꯟꯕ ꯉꯝꯂꯔꯣꯏ ꯅꯣꯏꯗ ꯂꯩꯔꯨꯔꯅꯤ ꯍꯥꯏꯗꯅ ꯂꯥꯛꯂꯕꯅꯤ ꯌꯨꯝꯗ ꯑꯩ ꯏꯃꯥꯒ ꯇꯥꯆꯧꯒꯅ ꯐꯨꯕꯗ ꯌꯥꯗ꯭ꯔꯦ ꯑꯗꯨꯅ ꯉꯁꯤ ꯑꯩꯈꯣꯏꯅꯤ ꯆꯦꯜꯂꯁꯤ ꯅꯣꯏꯗ ꯑꯩ ꯉꯁꯤ ꯍꯟꯕ ꯉꯝꯃꯔꯣꯏ ꯅꯣꯏꯗ ꯑꯣꯏꯅ ꯂꯩꯔꯒꯦ ꯇꯣꯃꯥꯜꯅ ꯀꯔꯤꯅꯣ ꯍꯤꯌꯥꯏꯅꯨ ꯌꯥꯈꯤꯔꯣꯏꯀꯣ ꯃꯗꯣ ꯌꯥꯏꯔꯣꯏ ꯀꯔꯤꯅꯣ ꯑꯩ ꯁꯦꯜ ꯊꯨꯝꯒ ꯑꯝꯇ ꯂꯩꯇ꯭ꯔꯦ ꯑꯁ ꯃꯗꯨ ꯕꯦꯔꯥ ꯀꯥꯅꯤ ꯁꯦꯜꯕꯨ ꯀꯔꯤꯅꯣ ꯑꯩꯈꯣꯏ ꯑꯅꯤꯅ ꯀꯣꯟꯅ ꯇꯥꯜꯂꯒ ꯂꯣꯏꯔꯦ ꯑꯩꯈꯣꯏ ꯑꯅꯤ ꯍꯥꯟꯅ ꯄꯟꯊꯨꯡ ꯌꯧꯍꯧꯔꯁꯤ ꯅꯠꯇ꯭ꯔꯗꯤꯀꯣ ꯑꯩꯈꯣꯏ ꯑꯅꯤ ꯁꯣꯏꯗꯅ ꯀꯥꯏꯅꯕ ꯇꯥꯔꯦ ꯑꯩꯅꯦ ꯌꯨꯝꯗ ꯐꯨꯕꯗ ꯂꯣꯏꯔꯦ ꯍꯥꯏꯕ ꯑꯁ ꯍꯤꯌꯥꯏꯅꯨ ꯀꯔꯤꯅꯣ ꯅꯪꯅ ꯍꯥꯏꯔꯤꯕ ꯋꯥꯁꯤꯡꯁꯤꯕꯣ ꯍꯤꯌꯥꯏꯅꯨꯗꯨ ꯀꯞꯂꯛꯇꯨꯅ ꯆꯩꯒꯤ ꯆꯩꯅꯥꯗꯣ ꯌꯥꯝꯅ ꯅꯥꯏ ꯑꯗꯨꯅ ꯑꯩ ꯈꯥꯡꯕ ꯉꯝꯗꯦ ꯇꯥꯇꯣꯃꯥꯜꯕꯨꯁꯨ ꯌꯥꯝꯅ ꯅꯨꯡꯁꯤꯖꯩ ꯑꯗꯨꯅ ꯑꯩ ꯉꯝꯃꯣꯏ ꯉꯁꯤꯃꯛ ꯆꯦꯟꯒꯗꯕꯅꯤ ꯑꯩꯈꯣꯏ ꯑꯅꯤ ꯆꯦꯟꯗꯕ ꯌꯥꯗꯕꯗꯤ ꯑꯁ ꯍꯤꯌꯥꯏꯅꯨꯗꯨ ꯄ꯭ꯔꯞ ꯃꯪꯒꯣꯟ ꯀꯥꯈꯠꯈ꯭ꯔꯦ ꯁꯈꯤꯁꯨ ꯊꯣꯔꯛꯂꯤ ꯁꯈꯤ ꯎꯕꯗ ꯍꯤꯌꯥꯏꯅꯨ ꯆꯪꯁꯤꯜꯂꯒ ꯈꯨꯔꯨꯝꯗꯨꯅ ꯏꯃꯥ ꯅꯃꯧꯕꯨ ꯂꯧꯁꯤꯟꯕꯤꯌꯨ ꯅꯃꯧ ꯏꯁꯥꯅ ꯌꯥꯅ ꯂꯥꯛꯆꯔꯕꯅꯤ ꯏꯈꯣꯡꯅ ꯊꯨꯡꯅ ꯅꯃꯧꯕꯨ ꯂꯧꯁꯤꯟꯕꯤꯌꯨ ꯏꯃꯥ ꯁꯈꯤꯅ ꯀꯔꯤꯅꯣ ꯍꯥꯏꯔꯤꯕꯁꯤꯕꯣ ꯑꯁꯦꯡꯕꯅꯤ ꯏꯃꯥ ꯑꯩ ꯏꯁꯥꯅ ꯌꯥꯔꯕꯅꯤ ꯇꯥꯇꯣꯃꯥꯒ ꯑꯩꯈꯣꯏꯅꯤ ꯅꯨꯡꯁꯤꯅꯖꯕꯅꯤ ꯑꯩꯈꯣꯏ ꯑꯅꯤꯕꯨ ꯂꯥꯞꯅꯍꯟꯕꯤꯒꯅꯨ ꯏꯃꯥꯅ ꯑꯩꯕꯨ ꯂꯧꯁꯤꯟꯕꯤꯌꯨ ꯁꯈꯤꯗꯣ ꯇꯣꯃꯥꯜꯗ ꯌꯦꯡꯂꯝꯃꯤ ꯑꯗꯨꯒ ꯑꯃꯨꯛ ꯐꯔꯦ ꯅꯈꯣꯏꯅꯤ ꯅꯁꯥꯅꯕꯨ ꯌꯥꯅꯖꯔꯦ ꯍꯥꯏꯔꯗꯤ ꯌꯥꯔꯦ ꯑꯩꯒꯤꯗꯤ ꯍꯩ ꯇꯣꯃꯥꯜ ꯆꯪꯉꯨ ꯅꯨꯄꯤ ꯃꯆꯥꯁꯦ ꯏꯃꯨꯡꯗꯅꯦ ꯄꯨꯁꯟꯕꯤꯔꯨꯔꯣ ꯅꯪꯅ
ꯍꯣꯏ ꯏꯃꯥ ꯐꯅꯤ ꯑꯗꯣꯝꯅ ꯅꯨꯃꯤꯠ ꯑꯗꯨꯗ ꯍꯤꯌꯥꯏꯅꯨꯗꯨ ꯃꯁꯥꯅ ꯌꯥꯅ ꯇꯣꯃꯥꯜ ꯍꯣꯏꯗ ꯆꯦꯟꯕ ꯆꯣꯡꯕ ꯍꯥꯏꯕꯗꯨ ꯇꯧꯔꯝꯂꯦ ꯅꯣꯡ ꯍꯦꯛ ꯉꯥꯟꯕꯒ ꯍꯤꯌꯥꯏꯅꯨ ꯍꯣꯏꯒꯤ ꯌꯨꯝꯂꯣꯝꯒꯤ ꯃꯃꯥ ꯃꯕꯨꯡ ꯂꯥꯛꯇꯨꯅ ꯇꯣꯃꯥꯜ ꯍꯣꯏꯗ ꯌꯥꯝ ꯊꯤꯅ ꯆꯩꯔꯝꯃꯤ ꯍꯥꯏ ꯅꯤꯡꯉꯣꯜ ꯂꯝꯀꯦꯠꯄꯤ ꯀꯔꯤꯅꯣꯅꯦ ꯅꯪꯅ ꯇꯧꯔꯤꯕꯁꯤꯕꯣ ꯍꯥꯏꯕ ꯏꯟꯗꯕꯤ ꯅꯪꯕꯨ ꯂꯥꯏꯔꯕꯒꯤ ꯏꯃꯨꯡꯗꯨꯗ ꯂꯩꯔꯒ ꯅꯄꯨꯟꯁꯤꯗꯣ ꯃꯥꯡꯕ ꯇꯥꯔꯦꯅꯦ ꯅꯪꯕꯣ ꯃꯗꯨꯗ ꯂꯩꯔꯒ ꯋꯥꯅ ꯂꯦꯟꯕ ꯇꯥꯔꯦ ꯃꯁꯤꯒꯤ ꯅꯨꯄꯥ ꯇꯣꯃꯥꯜ ꯍꯥꯏꯁꯤꯅꯅꯦ ꯁꯣꯏꯗꯅ ꯐꯥ ꯄꯨꯟꯗꯨꯅ ꯇꯧꯕꯤꯔꯝꯒꯅꯤꯌꯦ ꯃꯁꯤ ꯍꯤꯌꯥꯏꯅꯨꯅ ꯏꯃꯥ ꯑꯩ ꯏꯁꯥꯅ ꯌꯥꯅ ꯆꯠꯆꯕꯅꯤ ꯑꯩ ꯇꯥ ꯇꯣꯃꯥꯜꯒ ꯀꯥꯏꯅꯕ ꯂꯥꯞꯅꯕ ꯉꯝꯃꯣꯏ ꯑꯩ ꯌꯨꯝꯁꯤꯗ ꯁꯨꯝ ꯂꯩꯍꯧꯔꯒꯦ ꯏꯃꯥ ꯍꯣꯏꯅ ꯑꯩ ꯂꯨꯍꯣꯡꯕꯤꯔꯣꯏ ꯍꯥꯏꯕꯅꯤꯅ ꯍꯥꯏ ꯂꯝꯀꯦꯠꯄꯤ ꯅꯤꯡꯉꯣꯜ ꯂꯝꯀꯦꯠꯄꯤ ꯅꯪ ꯐꯩ ꯂꯥꯏꯔꯕꯒꯤ ꯏꯃꯨꯡꯗꯨꯗꯅꯤ ꯂꯩꯔꯒ ꯀꯌꯥꯝ ꯅꯨꯡꯉꯥꯏꯅ ꯂꯩꯒꯦ ꯍꯥꯏꯕꯗꯣ ꯌꯦꯡꯕ ꯇꯥꯔꯦ ꯂꯣꯏꯅꯔꯦ ꯏꯃꯥ ꯏꯆꯥ ꯂꯣꯏꯅꯔꯦ ꯍꯥꯏꯔꯤꯕꯁꯤꯅꯤ ꯂꯣꯏꯅꯔꯦꯀꯣ ꯃꯁꯤ ꯈꯪꯉꯨ ꯅꯪ ꯏꯃꯥ ꯋꯥꯗꯣ ꯍꯥꯏꯔꯝꯂꯒ ꯃꯐꯤ ꯀꯜꯂꯒ ꯍꯤꯌꯥꯏꯅꯨꯒꯤ ꯃꯃꯥ ꯏꯕꯦꯝꯃ ꯃꯦꯝꯇꯣꯟ ꯍꯥꯏꯗꯣ ꯆꯠꯈ꯭ꯔꯦ ꯃꯣꯏ ꯆꯠꯈ꯭ꯔꯕꯗ ꯁꯈꯤꯅ ꯃꯃꯧꯗ ꯅꯨꯡꯁꯤꯅ ꯍꯥꯏꯔꯛꯂꯤ ꯏꯃꯧꯒꯤꯕꯨ ꯀꯔꯤ ꯋꯥꯠꯄꯒꯤ ꯑꯩꯈꯣꯏ ꯃꯌꯥꯝ ꯂꯩꯔꯤꯁꯤꯗꯤ ꯂꯥꯏꯔꯖꯔꯕꯁꯨ ꯆꯔꯥꯅꯃꯠꯇ ꯆꯥꯔꯕꯁꯨ ꯑꯩꯈꯣꯏ ꯄꯨꯂꯞꯅꯤ ꯍꯔꯥꯎ ꯍꯔꯥꯎꯅ ꯂꯩꯃꯤꯟꯅꯔꯒ ꯍꯤꯡꯃꯤꯟꯅꯔꯒ ꯂꯣꯏꯔꯦꯗꯅ ꯏꯃꯥ ꯅꯃꯧꯗꯤ ꯑꯄꯪꯕꯤꯅꯤ ꯑꯗꯨꯅ ꯁꯣꯏꯈꯤꯕ ꯃꯌꯥꯝ ꯂꯥꯛꯂꯁꯨ ꯉꯥꯛꯄꯤꯌꯨꯀꯣ ꯅꯃꯧꯕꯨ ꯉꯥꯛꯀꯅꯤ ꯑꯩꯈꯣꯏ ꯑꯍꯨꯝ ꯅꯨꯡꯁꯤꯅꯅ ꯂꯩꯊꯣꯛꯁꯤꯀꯣ ꯑꯗꯨꯝ ꯇꯧꯅ ꯅꯨꯃꯤꯠ ꯑꯗꯨꯗꯒꯤ ꯍꯧꯅ ꯍꯤꯌꯥꯏꯅꯨꯕꯨ ꯃꯦꯝꯇꯣꯟ ꯍꯣꯏꯅ ꯂꯝꯀꯦꯠꯄꯤ ꯅꯤꯡꯉꯣꯜꯅꯤ ꯍꯥꯏꯗꯨꯅ ꯏꯟꯊꯣꯛꯄꯤꯔꯝꯃꯤ ꯑꯗꯨꯕꯨ ꯍꯤꯌꯥꯏꯅꯨ ꯃꯥꯗꯤ ꯇꯣꯃꯥꯜ ꯍꯣꯏꯒꯤ ꯌꯨꯝꯁꯤꯗ ꯁꯥꯒꯩꯒꯤ ꯑꯆꯦꯠꯄꯤ ꯑꯐꯕꯤ ꯃꯧ ꯑꯃ ꯑꯣꯏꯗꯨꯅ ꯌꯥꯝꯅ ꯅꯨꯡꯉꯥꯏꯅ ꯏꯪꯅ ꯄꯥꯟꯗꯨꯅ ꯂꯩꯔꯝꯃꯤ ꯇꯣꯃꯥꯜꯅ ꯊꯕꯛ ꯁꯨꯕ ꯆꯠꯇꯨꯅ ꯆꯥꯕ ꯊꯛꯄ ꯃꯔꯥꯡ ꯀꯥꯏꯅ ꯅꯨꯡꯉꯥꯏꯅ ꯍꯔꯥꯎ ꯍꯔꯥꯎ ꯂꯩꯃꯤꯟꯅꯔꯝꯃꯤ ꯃꯈꯣꯏꯒꯤ ꯏꯃꯨꯡ ꯑꯗꯣ ꯃꯇꯝ ꯈꯔꯒꯤ ꯃꯇꯨꯡꯗꯅꯤ ꯍꯧꯖꯤꯛꯇꯤ ꯌꯥꯏꯃꯁꯨ ꯅꯨꯄꯤ ꯊꯤꯔꯦ ꯔꯤꯇꯥꯒ ꯃꯈꯣꯏ ꯑꯅꯤ ꯂꯨꯍꯣꯡꯂꯦ ꯑꯗꯨꯕꯨ ꯔꯤꯇꯥ ꯂꯨꯍꯣꯡꯂꯕꯁꯨ ꯌꯨꯝꯒꯤ ꯊꯕꯛ ꯏꯪꯈꯥꯡ ꯑꯃꯠꯇ ꯌꯥꯎꯔꯝꯗꯦ ꯁꯨꯔꯝꯗꯦ ꯃꯥꯒꯤ ꯊꯣꯛꯄ ꯑꯗꯨꯝ ꯅꯨꯡꯉꯥꯏꯊꯣꯛꯇꯨꯅ ꯂꯩꯔꯝꯃꯤ ꯊꯕꯛ ꯃꯅꯥ ꯑꯃꯠꯇ ꯁꯨꯗꯕ ꯑꯁꯤꯗ ꯃꯦꯝꯇꯣꯟꯒꯁꯨ ꯇꯣꯏꯅ ꯈꯠꯅꯔꯝꯃꯤ ꯉꯁꯤꯁꯨ ꯃꯉꯥꯏ ꯈꯠꯅꯔꯝꯃꯤ ꯃꯦꯝꯇꯣꯟꯅ ꯀꯔꯤꯅꯣꯅꯦ ꯍꯥꯏ ꯉꯁꯥꯏ ꯑꯌꯨꯛ ꯆꯥꯕꯒꯤ ꯀꯣꯟꯁꯤꯕꯨ ꯍꯧꯖꯤꯛ ꯅꯨꯃꯤꯠ ꯃꯌꯨꯝ ꯆꯪꯒꯗꯧꯔꯤꯕꯁꯤ ꯐꯥꯎꯗ ꯐꯦꯡꯗꯅ ꯂꯩꯔꯝꯂꯤꯕꯁꯤꯕꯨ ꯃꯁꯤꯕꯨ ꯍꯧꯅꯕ꯭ꯔꯥ ꯍꯥꯏꯕꯅꯤ ꯍꯩ ꯃꯧ ꯇꯥꯕ꯭ꯔꯥ ꯃꯧ ꯅꯪ ꯔꯤꯇꯥꯗꯨ ꯇꯞꯊꯕ ꯃꯈꯩ ꯊꯣꯔꯛꯇꯨꯅ ꯑꯁ ꯀꯔꯤꯅꯣ ꯉꯥꯏꯍꯥꯛꯇꯪ ꯇꯨꯝꯕꯁꯤꯗ ꯀꯣꯏꯂꯥꯎ ꯂꯥꯎꯔꯤꯁꯤꯕꯣ ꯀꯅꯥꯅꯣ ꯇꯨꯝꯕꯒ ꯑꯃꯠꯇ ꯌꯥꯗ꯭ꯔꯦ ꯍꯩ ꯀꯔꯤꯒꯤ ꯇꯨꯝꯕꯕꯣ ꯅꯪ ꯌꯥꯝ ꯇꯨꯝꯅꯤꯡꯕ꯭ꯔꯣ ꯀꯣꯜꯂꯤꯛꯁꯤꯡꯁꯦ ꯀꯅꯥꯅ ꯂꯥꯛꯑꯒ ꯐꯦꯡꯃꯤ ꯍꯥꯏꯗꯅ ꯇꯧꯔꯤꯅꯣ ꯀꯣꯟꯗꯨꯗꯤ ꯏꯃꯥꯅ ꯐꯦꯡꯒꯗꯧꯕ ꯅꯠꯇ꯭ꯔꯣ ꯑꯗꯨꯕꯨ ꯑꯩꯅ ꯐꯦꯡꯉꯣ ꯍꯥꯏꯔꯣ ꯀꯔꯤ ꯍꯥꯏꯕ ꯍꯧꯖꯤꯛꯀꯤꯗꯣ ꯅꯪ ꯁꯤꯕꯨ ꯌꯨꯝꯁꯤꯒꯤ ꯃꯧ ꯅꯠꯇ꯭ꯔꯣ ꯃꯧ ꯅꯠꯇ꯭ꯔꯣꯕ ꯍꯣ ꯑꯗꯨ ꯑꯣꯏꯔꯁꯨꯅꯦ ꯑꯩꯗꯤ ꯏꯅꯥꯛ ꯈꯨꯟꯕ ꯏꯃꯨꯡꯒꯤ ꯃꯆꯥꯅꯨꯄꯤꯅꯤ ꯑꯗꯨꯅ ꯊꯕꯛ ꯇꯧꯕ ꯌꯥꯗꯦ ꯑꯗꯨꯅ ꯇꯧꯔꯣꯏꯅ ꯇꯧꯗ꯭ꯔꯤꯅꯤ ꯍꯩꯁꯨ ꯍꯩꯇꯦ ꯃꯁꯤ ꯀꯌꯥꯗꯣꯅꯣꯅꯦ ꯃꯁꯤꯕꯣ ꯊꯥꯏꯅꯗꯤ ꯌꯥꯝ ꯄꯥꯝꯈꯤꯗꯥꯏꯅꯦ ꯑꯩꯕꯣ ꯁꯦꯜ ꯊꯨꯝ ꯃꯌꯥꯝ ꯄꯥꯏ ꯃꯤꯑꯣꯏꯕꯒꯤ ꯍꯧꯖꯤꯛꯁꯨ ꯑꯗꯨꯝ ꯄꯥꯝꯃꯨ ꯊꯕꯛ ꯁꯨꯅꯤꯡꯗꯕꯤ ꯂꯝꯀꯦꯠꯄꯤ ꯅꯤꯡꯉꯣꯜ ꯑꯃ ꯍꯦꯛ ꯑꯩꯒꯤ ꯌꯨꯝꯁꯤꯗ ꯃꯧ ꯑꯣꯏꯅ ꯍꯦꯛ ꯊꯨꯡꯉꯤꯗ ꯇꯧꯔꯤꯁꯦ ꯀꯔꯤ ꯑꯩꯕꯨ ꯂꯝꯀꯦꯠꯄꯤ ꯅꯤꯡꯉꯣꯜ ꯀꯥꯏꯅ ꯍꯣ ꯅꯆꯥꯅꯨꯄꯤꯗꯨꯅꯤꯅꯦ ꯅꯤꯡꯉꯣꯜ ꯂꯝꯀꯦꯠꯄꯤ ꯑꯣꯏꯈ꯭ꯔꯤꯗꯣ ꯈꯪꯂꯕ꯭ꯔꯣ ꯍꯩ ꯃꯧ ꯅꯪ ꯇꯨꯃꯤꯟꯅ ꯂꯩ ꯅꯠꯇ꯭ꯔꯕꯗꯤ ꯉꯁꯤ ꯅꯪ ꯅꯄꯥꯝ ꯌꯧꯅꯤ ꯁꯣꯏꯗꯅꯅꯦ ꯅꯪ ꯅꯄꯥꯝ ꯌꯧꯅꯤꯀꯣ ꯑꯍꯥꯌꯣ ꯅꯣꯛꯇꯨꯝ ꯅꯣꯛꯆꯅꯤꯡꯗ꯭ꯔꯥ ꯏꯄꯥꯝ ꯌꯧꯅꯤ ꯀꯥꯏꯅ ꯌꯧꯍꯟꯕꯤꯔꯣꯅꯦꯍꯦ ꯑꯩꯕꯨ ꯏꯄꯥꯝꯗ ꯀꯔꯤꯅ ꯇꯤꯛ ꯂꯩꯔꯗꯅ ꯑꯩꯕꯨ ꯏꯄꯥꯝ ꯌꯧꯍꯟꯗꯧꯔꯤꯕ ꯍꯩ ꯍꯅꯨꯕꯤ ꯅꯪ ꯂꯩꯔꯒ ꯍꯥꯠꯂꯨꯔꯥ ꯂꯩꯔꯒ ꯍꯥꯠꯂꯣ ꯍꯥꯏꯕ꯭ꯔꯣ ꯀꯌꯥꯗꯨꯅꯣꯅꯦ ꯃꯁꯤꯕꯣ ꯃꯆꯣꯡ ꯃꯄꯥꯛ ꯅꯥꯏꯗꯕꯤꯁꯤꯗꯤ ꯑꯣ ꯀꯨꯁꯤꯅꯦ ꯀꯨꯁꯤ ꯏꯔꯜ ꯏꯊꯨꯝ ꯃꯌꯥꯝꯁꯦ ꯁꯤꯅꯅꯤ ꯅꯣꯏꯅ ꯅꯨꯡꯉꯥꯏꯔꯤꯁꯤ ꯈꯪꯅꯕ꯭ꯔꯣ ꯃꯦꯝꯇꯣꯟꯗ ꯋꯥ ꯃꯈꯥ ꯇꯥꯊꯗꯕꯤ ꯑꯗꯨꯃꯛ ꯇꯨꯃꯤꯟ ꯂꯩꯁꯤꯜꯂꯒ ꯇꯣꯛꯈ꯭ꯔꯦ ꯑꯁꯨꯝ ꯔꯤꯇꯥꯗꯤ ꯊꯕꯛ ꯃꯅꯥ ꯑꯃꯗ ꯌꯥꯎꯗꯅ ꯁꯨꯗꯕꯤ ꯑꯁꯨꯝ ꯂꯩꯔꯛꯄꯅ ꯐꯅ ꯀꯨꯏꯔꯛꯂꯦ ꯃꯦꯝꯇꯣꯟꯒꯤ ꯊꯕꯛ ꯃꯌꯥꯝꯗꯣ ꯇꯧꯁꯤꯜꯂꯛꯇꯅ ꯃꯁꯥꯗꯣ ꯆꯣꯛꯊꯕ ꯍꯥꯏꯕꯗꯣ ꯑꯣꯏꯔꯦ ꯃꯃꯧ ꯄꯩꯁꯥ ꯄꯥꯏꯕꯤ ꯏꯅꯥꯛ ꯈꯨꯟꯕꯤ ꯄꯥꯝꯂꯕ ꯃꯦꯝꯇꯣꯟ ꯉꯁꯤꯗꯤ ꯃꯊꯟꯇ ꯌꯥꯝ ꯋꯥꯖꯔꯛꯄ ꯍꯥꯏꯕꯗꯣ ꯑꯣꯏꯔꯅꯤ ꯁꯣꯝꯒꯤ ꯏꯃꯨꯡꯁꯤꯅ ꯀꯝꯗꯧꯔꯤ ꯇꯣꯃꯥꯜ ꯍꯣꯏꯒꯤ ꯏꯃꯨꯡ ꯂꯥꯏꯔꯖꯔꯕꯁꯨ ꯌꯥꯝꯅ ꯅꯨꯡꯉꯥꯏꯅ ꯅꯨꯡꯁꯤꯅꯅ ꯄꯥꯟꯕ ꯂꯩꯕ ꯌꯨꯝ ꯍꯥꯏꯕꯗꯣ ꯑꯣꯏꯔꯝꯃꯤ
नुमिदांगी मतम अदुदी सखीगा तोमागा चाक चारी अदुगा ममौना सेवा तौरी हियाइनुना इमा हिंजांग से कितंग थादजरकी से ता तोमागी सो हपजरकी ए यारे यारे इमागिदी इमा चासलो चाक मयाम चारदिने इसा से कल्लगा तुम लेदुनी अदुगा यारी खे ngami खे चासिन से साक्ति से चासिन से बेमा हायरग हिंजांग दो हपसिलकलमी हापलबनिना सखी दुम चारे तोमालो हराउना नोकमी चारे सखीना इमौना थोंबा चार हिंजांग से इंथोकना हाउख्रेदा इमौ हेक लाकपदगी युम से अवाद अपागा अमत्ता लेत्रे इमौदी लक्ष्मी चेली लन चेनबिनी इमा मधुमक्ति हाइमंदी इमौ से इमानने याम पामजबा याम नुशिजबा अदुगिनी नुशिख्रे इमा अखोय दम सुमाइना नुशिनरगा लेसिको इंगना चिकना लेइतदी करिदमा खना चेना तौदोइनो तौरोय सुंतौ हेक तौरोय होय अदुनिमा खनागुमसे नमौना सोइखिबा खिबिक यावरसु ngapiyo खोइखा लिंखा थाबिगनु कोइमा इमाना करिमता खलुसे इमा सुने इमौबो इखुत चाना अफबा चुमलमीदा वरक वतेम तौदुरिबनी इमा वरी साना चाकदु चारप लोइरक्ले सखी चाक तोक्लदुना थोख्रे तोमासु तोक्लदुना थोख्रे मोय लोइना तोक्नाग्रबदा हियाइनु मासु चाथोक्ले जगुम चनाई सिंदो निंथीना तासिन खुमजिन तौरगा कोलिक सिंदो फेंगनब तौरिङै तोमान थोरक्ले ए करिनो तुमिरमदना तातोमा ऐ कोलिक सिंसे सिमतंग फेंगदोरगा लाक्सरगे तोमालना फेंगलो नंगाइबिगे हैन थोक्लक्लिनी फेंगदोगलो अदुगा पुन्ना चंगमिनरसे खोइनी अस ngaidrabsu famung doina leibiramloba hoyaneba nang sangadoribani aigi hiainugi thabakta mating pangba saklini masina haima masidiba hoi adudi aibu ngaibiro ta tomala masiloirega punna changminarsuko hoi manumangni hairibasi soina hoi adumna hiainu na kolik wairam loisinbado tomal ngaibiduna leiramle मदो लोइरगा पुलप अमु चंगमिनरक्तुना हियाइनुना फमुंग फनुंग सिट नाना लोइसिन खोमजिलगा फमुंग थारगा तुमथाना खिरमी असुम हियाइनु अमदि तोमाल मखोयनी मतम खुदिंगना नुसिनदुना लेरमी मखोयगी इमुंग युम्बालोनदो यामना इंगना नुंगाइना पांबा युम्बान भरा चेतपा हाइबदो ओइरमले मनी मोइबे सखीबो हियाइनुना यामना लुना तौजै खंजै अमदि सखीनसु ममौ हियाइनु सिबु यामना नुसिना लुना तौजै यामना नुसिने मखोयगी इमुंगसे इमुंगे कुपनो मयामदा मेमतोन मसादो असुम सोंजिलक्ले वखलदो नुंगाइनागा लेतबा ओइबना मसादो याम सोलमले हौजिक्ति मेमतोनदो मसा याम कन्ना ngamlaktre याइमना रिता नंगबु इमासे मसा ngamdre aduna सेवा किदा तौबियो कदोगे अस करिगे सेवानो ऐ हाइते ngamoi ko tauke hairsu nang tawru salo aini ngamoi as nang simako pele aidi ai haitina thaini de hona haiziri duni aduna ngamoi ai tangai fadana tawdabadi yadidana do ai khangde ba as rita chalo jo yai madu thoraktuna mama masangam da badugi manakta changlaklami ima kayam kanna ngamdrina tawrisibo चा खर तंग चासिलबदि खर तोरसु हक्चांग से कंखत पंगमदौनि तौरिसे सोली मेमतोना करिनो मौदुबो चा कमदा थोंद्रबो तौरिसे ngамoi हाइदे हाइदना लेख्रे नंगी नुपीसे वारो खर वारो उनि नंगबो लमकेट पिनिंगोल हाइबदो सेंगली लमकेट पिनिंगोगी युम्बानदने इमा सिरे याम वारे इमाने अचावरेमगा पामद्रे इना खुनबे इमुंगी मचानुपीना इमौका अमत्तो इजनिंद्रे इमा पेले को इमा चलो नंगी नुपीसे अमुक्ता वारो ngasidi aigi ichanupido yamna ningsingre yamna nushira ida hek inthok phikhida ko ma leram ladine ngasi imana wari se waram
नाबसुने नहाना सोयदना फरमलनी इमा अदो ओइरगना अई नचानुपीदो कौरुसोरो लाओ हाइबबु यारकद्रनी अखोइने इंथोकपिरगा अई येंगलोगे हेक्ता चलगा हाइरुगे फरे अदो ओइरबदिने चलो ngasimakne pau chelu ai cha yamna uningle hoima adam na yaimana numittumakta hiyainubu mayumda laknabagi tamak pau hairamle yaimana hairamma pau do hiyainu magi mapuribagi maphamna tamle numidangda tatoma sumdawani aikhoigi ma do masayam kanna ngamdre hai inamma maleribadu hanna tuna amate yingbitramali अदोगी मसानो याम सोंजिले हाइना ताई खांद्रे इमाना इबुसु याम मुनिंगे हाइना हाइ तोमालना अदो ओइरगना चलुसी हारिब्रो इमागी मनाक्ता इमाना आई लाओ हाइ ngasai khoida solaga hayingsi amuta laओ हाइना हाइरमी अदो ता तोमा hayingsi aikhoini imagi manakta amuta chalusira अदोगी बु करिनो कोक चथोक्लुरगा लोरेदना होइता तोमा सोइदना चसिको अदम हाइनेरदुना नोंगानबा ngairक्तुना हियाइनुदो मपाम चननबगी दमक्ता नोंगानबगा हियाइनुदो युमदगी थबक थोरम अमदी ममाबु चाक इंथीना पिजदुना थमलमलगा तोमाल मखोय अनिदो मपाम मयुमलोम तमना लाक्लमे हियाइनुना लाक्पदा इमुंगदुगी चाक अमत थोंगलमद्री मधुदा हियाइनुना करिनो खन्ना लोइना थोंग थाकपा तौबिरे मधु उबदा याइमना इबुंगी इचन दै खुइना तौखिबा उखिबसिंदो यामना सोइरमे लालमे तौरुसी नंग नबुंगबु वारौनुको नबुंग होइ मयाम सोइरे नंगी नपुरेबा तोमासे एखोइना मतिक चादे हाइना खल्लुबनी मधु सिंगदो यामना सोइबा वाखल हाइदो होइरमले नंग नबुंगबु वारौनुको हियाइनुना तसो नचना करिसु सावमा वारौबा लेजदेदा नचनबु नुसिबिरकपसे सिमु नुंगाइबा लेत्रे करिनो नो तसो तौबिरिबसिबो इनमसिबु अमता फुचैदुना वारकपिद्रबो सुम इनमना ngamhaladi yararoi mamauनि aduna thabak singse tawgodawni तसो इनम वारो इनमसे वारकपियो याइमदो इकाइना नंगी तासौसे याम पांगदबा हाइदो ओइरुरा माले फै ngasidi nangi nanama lamket piningodase warakpa tare warakpiyo taso warakpiyo yaimadu sauna magi nupigi manakta sangkhre aduge hekta phuthakre hiyainu su mamagi kada chak inbirami hiyainuna ima isayamna solami chaksu chadrabanina yengoto tauma khose inamado tasauna warakraban gyan tarani sidedi kaisam khaluranu मेमतो नमितगी पीतादुना इचातनी ऐगिदिने इचा निंगोतनी वखल लेबी ग्या लेरिसे इमाने इचादा निंगोल लमकेट पी हाइना हाइबदो मदु याम सोइरमले इचादी सनानी सना इमानने इचादा मतिक चादबु नुपादा युम पाले हाइना खनबदो मदु पुंबा ओनरमले इचाना खल्लिबु नुपादो मदुना ख्वाइदगी मतिक चाबा हाइबदो ओइरमले इचाने युम्बालोन खंगबिनी इचाना सिंगना ngasi imabu seba tawbadagine ima anabaga loina phagadawre ware ima aine yamna waraban lamket piningol sigi yumbalondane imane yam waraban ima hauzikti karimata khalurano tasongna inama warakrabasidi ano imagi bema nangi mada warauganuko ima nasada kariso warau pokti ima imagi hiaino memtona nusina masabu kolakli asumne memtonsu machanupi esina inthina seba tobibadagi namado pharakle aduga amusu ritado yaimena phubadagi warakpibadagi maha gyan taragi haina lepkhre aduna gyan tanaba honarakle asumna matam kharagi matungdadi rita yaima makhoi su gyan taraktuna inthina nungaina leiminarami
ꯂꯝꯀꯦꯠꯄꯤ ꯅꯤꯡꯉꯣꯜꯒꯤ ꯌꯨꯝꯕꯥꯜꯂꯣꯟ ꯑꯗꯨꯁꯨ ꯃꯥꯡꯈꯤꯔꯝꯃꯤ꯫